ꯄꯩꯁꯥ ꯍꯥꯞꯀꯗꯕ ꯐꯪꯁꯟ ꯑꯃꯗꯤ ꯑꯣꯐꯤꯁꯤꯌꯦꯜ ꯂꯦꯇꯔꯗ ꯆꯥꯎꯖꯔꯕꯁꯨ, ꯁꯔꯀꯥꯔꯒꯤ ꯂꯣꯏꯁꯪꯗꯗꯤ SO, SIꯒꯨꯝꯕꯅ ꯍꯦꯟꯅ ꯆꯥꯎꯕꯒꯨꯝ ꯇꯧꯔꯤ꯫ ꯚꯥꯔꯠꯀꯤ ꯁꯪꯕꯤꯙꯥꯟꯅ ꯃꯈꯣꯏꯕꯨ ꯃꯤꯌꯥꯝꯒꯤ ꯃꯤꯍꯨꯠꯅꯤ, ꯑꯣꯅꯔꯦꯕꯜꯅꯤ ꯍꯥꯏꯅ ꯑꯋꯥꯡꯕ ꯊꯥꯛꯇ ꯏꯀꯥꯏ ꯈꯨꯝꯅꯕꯤꯔꯤ꯫ ꯑꯗꯨꯕꯨ ꯏꯔꯝꯗꯝ ꯃꯅꯤꯄꯨꯔꯒꯨꯝꯕ ꯂꯩꯕꯥꯛꯇꯗꯤ ꯃꯈꯣꯏꯕꯨ ꯑꯉꯥꯡ ꯃꯆꯥꯒꯨꯝ ꯊꯥꯒꯠ ꯊꯥꯒꯠꯂꯒ ꯁꯤꯖꯤꯟꯅꯔꯤ꯫ ꯄ꯭ꯔꯣꯇꯣꯀꯣꯜꯗꯅ ꯆꯥꯎꯔꯤꯕ ꯑꯗꯨꯒ ꯀꯩꯁꯨ ꯂꯩꯇꯕ ꯄꯤꯠ ꯂꯥꯎꯕ ꯑꯣꯐꯤꯁꯥꯔ ꯑꯃꯅꯁꯨ ꯄꯥꯎꯈꯣꯜꯂꯣꯏꯒꯨꯝ ꯁꯤꯖꯤꯟꯅꯕꯒꯤ ꯄꯥꯎ ꯅꯥꯁꯤꯅ ꯇꯣꯏꯅ ꯇꯣꯏꯅ ꯇꯥꯏ꯫ ꯃꯁꯤ ꯉꯁꯤ ꯉꯔꯥꯡꯒꯤ ꯋꯥꯗꯤ ꯅꯠꯇꯦ, ꯑꯗꯨꯕꯨ ꯄꯥꯜꯂꯤꯕ ꯂꯩꯉꯥꯛ ꯑꯁꯤꯅ ꯃꯈꯣꯏꯒꯤ ꯏꯝꯄꯣꯔꯇꯦꯟꯁ ꯈꯪꯕꯤꯕ ꯋꯥꯠꯂꯦ ꯍꯥꯏꯕꯁꯤꯗꯤ ꯃꯌꯦꯛ ꯁꯦꯡꯂꯦ꯫ ꯉꯁꯤꯒꯤ ꯑꯈꯟꯅꯕ ꯄꯥꯎꯗꯝꯈꯣꯜꯗ ꯃꯤꯠꯌꯦꯡ ꯇꯥꯃꯤꯟꯅꯔꯁꯤ ꯃꯤꯡ ꯈꯛꯇꯒꯤ ꯑꯣꯅꯔꯦꯕꯜ ꯑꯣꯏꯕꯁꯤꯡ꯫ ꯃꯥꯂꯦꯝꯁꯤꯗ ꯚꯥꯔꯠꯅ ꯃꯨꯛꯈꯥꯏꯖꯔꯤꯕꯁꯤ ꯗꯦꯃꯣꯀ꯭ꯔꯦꯁꯤ ꯆꯠꯄ ꯈ꯭ꯋꯥꯏꯗꯒꯤ ꯆꯥꯎꯕ ꯂꯩꯕꯥꯛ ꯑꯣꯏꯔꯤ ꯍꯥꯏꯕꯒꯤꯗꯃꯛꯅꯤ꯫ ꯃꯤꯌꯥꯝꯒꯤ ꯃꯤꯍꯨꯠꯅ ꯂꯩꯉꯥꯛꯄ ꯏꯟꯗꯤꯌꯥ, ꯃꯤꯌꯥꯝꯒꯤ ꯃꯤꯍꯨꯠ ꯈ꯭ꯋꯥꯏꯗꯒꯤ ꯌꯥꯝꯕ ꯂꯩꯕꯥꯛꯅꯤ꯫ MPꯒꯤ ꯃꯊꯪꯗ MLA, ꯃꯊꯪꯗꯅ ꯖꯤꯂꯥ ꯄꯔꯤꯁꯠ, ꯄ꯭ꯔꯙꯥꯟ, ꯀꯥꯎꯟꯁꯤꯂꯔ, ADC member, ꯃꯦꯝꯕꯔꯁꯤꯡ ꯃꯔꯣꯜ ꯀꯌꯥꯅ ꯂꯩꯉꯥꯛꯂꯤꯕ ꯂꯝꯗꯝꯅꯤ꯫ ꯇꯁꯦꯡꯅꯃꯛ ꯚꯥꯔꯠꯄꯨ ꯍꯦꯟꯅ ꯃꯄꯥꯡꯒꯜ ꯀꯟꯅꯕꯒꯤꯗꯃꯛ ꯂꯣꯀꯦꯜ ꯕꯣꯗꯤ ꯏꯂꯦꯛꯁꯟ ꯄꯥꯡꯊꯣꯛꯇꯨꯅ ꯂꯣꯀꯦꯜ ꯁꯦꯜꯐ ꯒꯚꯔꯟꯃꯦꯟꯠ ꯁꯦꯝꯃꯤ꯫ ꯃꯈꯣꯏꯅ ꯁ꯭ꯇꯦꯠ ꯑꯃꯗꯤ ꯁꯦꯟꯇ꯭ꯔꯦꯜ ꯒꯚꯔꯟꯃꯦꯟꯠꯅ ꯌꯧꯁꯤꯟꯕ ꯉꯝꯗꯕ ꯊꯕꯛ ꯀꯌꯥ ꯄꯥꯏꯈꯠꯂꯤ꯫ ꯈ꯭ꯋꯥꯏꯗꯒꯤ ꯃꯔꯨ ꯑꯣꯏꯔꯤꯕ ꯂꯣꯀꯦꯜ ꯕꯣꯗꯤ ꯏꯂꯦꯛꯁꯟꯁꯨ ꯉꯁꯤꯗꯤ ꯁ꯭ꯇꯦꯠꯁꯤꯗ ꯄꯥꯡꯊꯣꯛꯄ ꯉꯝꯗꯅ ꯑꯁꯨꯃꯛ ꯂꯥꯛꯂꯤ꯫ ꯐꯤꯕꯝꯁꯤꯅ ꯉꯁꯤꯗꯤ ꯂꯥꯏꯔꯕ ꯑꯃꯗꯤ ꯈꯨꯡꯒꯪ ꯆꯥꯎꯈꯠꯅꯕ ꯁꯦꯝꯈꯤꯕ ꯄꯣꯂꯤꯁꯤ ꯑꯃꯗꯤ ꯁ꯭ꯀꯤꯝ ꯀꯌꯥ ꯀꯥꯡꯒ ꯊꯥꯡ ꯇꯥꯗꯨꯅ ꯂꯩꯔꯛꯄ ꯊꯥꯕꯨꯝ ꯃꯁꯤꯡ ꯌꯥꯝꯁꯤꯜꯂꯛꯂꯦ꯫ ꯉꯁꯤꯒꯤ ꯚꯤꯗꯤꯑꯣꯁꯤ RK ꯄ꯭ꯔꯗꯛꯁꯟꯒꯤ ꯚꯤꯌꯨꯋꯔꯁꯤꯡꯅ ꯇꯠꯇꯅ ꯇꯥꯛꯄꯤꯔꯛꯄꯒꯤ ꯃꯇꯨꯡ ꯏꯟꯅ ꯚꯤꯗꯤꯑꯣꯁꯤ ꯁꯦꯝꯖꯕꯅꯤ꯫ ꯏꯝꯐꯥꯜꯗꯒꯤ ꯑꯋꯥꯡ ꯄꯥꯡꯅ ꯀꯤꯂꯣꯃꯤꯇꯔ 10ꯃꯨꯛ ꯄꯨꯈꯥꯎ ꯔꯣꯗꯇ ꯆꯠꯂꯒ ꯂꯩꯕ ꯏꯝꯐꯥꯜ ꯏꯁꯀꯤ ꯃꯅꯨꯡ ꯆꯟꯅ ꯂꯩꯕ ꯈꯨꯡꯒꯪ ꯑꯃꯅꯤ ꯈꯨꯟꯗ꯭ꯔꯥꯛꯄꯝ꯫ ꯍꯤꯔꯝ ꯀꯌꯥꯗ ꯃꯥꯡꯖꯤꯜ ꯊꯥꯕ ꯉꯝꯗ꯭ꯔꯕꯁꯨ ꯃꯇꯝꯁꯤꯒꯤ ꯆꯥꯎꯈꯠ ꯈꯣꯡꯖꯦꯜꯗ ꯃꯥꯡꯂꯣꯝꯗ ꯆꯪꯁꯤꯜꯂꯤꯕ ꯈꯨꯡꯒꯪꯅꯤ꯫ ꯀꯦꯟꯗ꯭ꯔ ꯄꯨꯝꯕꯒꯤ ꯁꯩꯍꯧꯐꯝ ꯑꯣꯏꯔꯤꯕ ꯈꯨꯟꯗ꯭ꯔꯥꯛꯄꯝꯒꯤ ꯄ꯭ꯔꯖꯥꯁꯤꯡ ꯉꯁꯤꯗꯤ ꯂꯣꯀꯦꯜ ꯁꯦꯜꯐ ꯒꯚꯔꯟꯃꯦꯟꯠ ꯑꯣꯏꯔꯤꯕ ꯒ꯭ꯔꯥꯝ ꯄꯟꯆꯥꯌꯠꯀꯤ ꯃꯍꯥꯎ ꯐꯖꯅ ꯈꯪꯕ ꯍꯧꯔꯦ꯫ ꯈꯨꯟꯗ꯭ꯔꯥꯛꯄꯝ ꯒ꯭ꯔꯥꯝ ꯄꯟꯆꯥꯌꯠꯀꯤ ꯄ꯭ꯔꯙꯥꯟ ꯑꯣꯏꯔꯝꯕ, ꯃꯇꯝ ꯑꯃꯗ ꯃꯤꯌꯥꯝꯅ ꯏꯂꯦꯛꯇ꯭ꯔꯣ ꯍꯥꯏꯅ ꯁꯛꯈꯪꯅꯔꯝꯕ ꯁ꯭ꯔꯤ ꯑꯕꯨꯖꯝ ꯏꯕꯣꯆꯧꯅ ꯈꯨꯡꯒꯪ ꯑꯁꯤꯗ ꯄꯥꯏꯈꯠꯂꯝꯕ ꯊꯕꯛꯁꯤꯡ ꯇꯁꯦꯡꯅ ꯁꯤꯡꯊꯥꯅꯤꯡꯉꯥꯏ ꯑꯣꯏꯕ ꯉꯥꯛꯇꯅꯤ꯫ ꯄꯟꯆꯥꯌꯠ ꯑꯁꯤꯒꯤ ꯃꯅꯨꯡꯗ ꯃꯍꯥꯛꯅ ꯄꯥꯏꯈꯠꯆꯈꯤꯕ ꯃꯔꯨꯑꯣꯏꯕ ꯊꯕꯛ ꯈꯔꯗꯪ ꯄꯜꯂꯕꯗ, ꯀꯣꯡꯕ ꯔꯤꯚꯔꯒꯤ ꯃꯊꯛꯇ ꯁꯥꯕ RCC bridge ꯌꯥꯎꯅ ꯃꯔꯨꯑꯣꯏꯕ RCC bridge ꯑꯍꯨꯝ ꯁꯥꯈ꯭ꯔꯦ꯫ ꯂꯧꯎ ꯁꯤꯡꯎꯕꯅ ꯃꯄꯨꯡ ꯑꯣꯏꯕ ꯂꯝꯗꯝ ꯑꯣꯏꯕꯅ ꯂꯧꯃꯤ ꯏꯆꯤꯟ ꯏꯅꯥꯎꯁꯤꯡꯒꯤꯗꯃꯛ ꯑꯄꯤꯛꯄ ꯗꯥꯝ ꯀꯌꯥ ꯁꯥꯗꯨꯅ ꯏꯔꯤꯒꯦꯁꯟꯗ ꯑꯅꯧꯕ ꯃꯌꯣꯜ ꯄꯨꯔꯛꯄ ꯉꯝꯈ꯭ꯔꯦ꯫ ꯂꯨꯕ ꯅꯥꯟꯕ ꯑꯃꯗꯤ ꯍꯦꯟꯅ ꯍꯥꯏꯖꯤꯅꯤꯛ ꯑꯣꯏꯕ ꯈꯨꯡꯒꯪ ꯑꯣꯏꯅꯕꯒꯤꯗꯃꯛ ꯂꯝꯕꯤꯒꯤ ꯅꯥꯛ ꯌꯦꯠꯇ RCC drain ꯀꯌꯥ ꯆꯟꯗꯨꯅ ꯈꯨꯡꯒꯪ ꯑꯁꯤꯒꯤ ꯗ꯭ꯔꯦꯅꯦꯖ ꯁꯤꯁꯇꯦꯝꯗ ꯑꯑꯣꯟꯕ ꯄꯣꯔꯛꯄ ꯈꯔ ꯃꯈꯩꯗꯤ ꯉꯝꯂꯦ꯫ ꯍꯧꯒꯠꯂꯛꯂꯤꯕ ꯂꯝꯗꯝꯁꯤꯒꯤ ꯅꯍꯥꯁꯤꯡꯒꯤꯗꯃꯛ ꯁꯥꯟꯅꯕꯨꯡꯁꯤꯡ ꯑꯃꯗꯤ ꯀ꯭ꯂꯕꯁꯤꯡꯒꯤ ꯑꯀꯣꯏꯕꯗ ꯐꯦꯟꯁꯤꯡ ꯇꯧꯕꯈꯛ ꯅꯠꯇꯅ ꯄꯟꯆꯥꯌꯠ ꯑꯁꯤꯗ ꯂꯩꯔꯤꯕ ꯄꯨꯈ꯭ꯔꯤ ꯇꯨꯔꯦꯜꯁꯤꯡꯒꯤ ꯔꯤꯇꯦꯅꯤꯡ ꯋꯥꯜ ꯀꯌꯥ ꯆꯟꯈ꯭ꯔꯦ꯫ ꯄꯨꯝꯅꯃꯛꯁꯤꯒꯤ ꯃꯊꯛꯇ ꯈꯨꯟꯗ꯭ꯔꯥꯛꯄꯝ ꯒ꯭ꯔꯥꯝ ꯄꯟꯆꯥꯌꯠꯀꯤ ꯈ꯭ꯋꯥꯏꯗꯒꯤ ꯁꯤꯡꯊꯥꯅꯤꯡꯉꯥꯏ ꯑꯣꯏꯔꯤꯕꯗꯤ ꯄ꯭ꯔꯙꯥꯟ ꯑꯃꯒꯤ ꯂꯦꯚꯦꯜꯗ ꯃꯇꯝꯒ ꯆꯨꯅꯔꯕ ꯀꯝꯃꯨꯅꯤꯇꯤ ꯍꯣꯜ ꯑꯃ ꯁꯥꯕꯤꯗꯨꯅ ꯃꯤꯌꯥꯝꯒꯤ ꯊꯃꯣꯏ ꯄꯦꯜꯍꯟꯕ ꯑꯁꯤꯅꯤ꯫ ꯇꯁꯦꯡꯅꯃꯛ ꯃꯁꯤꯗꯤ ꯂꯝꯗꯝꯁꯤꯒꯤ ꯄ꯭ꯔꯙꯥꯟ ꯑꯃꯠꯇꯅ ꯁ꯭ꯇꯦꯠꯁꯤꯗ ꯇꯧꯈꯤꯗ꯭ꯔꯤꯕ ꯊꯕꯛ ꯑꯃꯅꯤ ꯍꯥꯏꯅ ꯂꯧꯕꯁꯨ ꯌꯥꯔꯤ꯫ ꯄ꯭ꯔꯙꯥꯟ ꯑꯃ ꯑꯣꯏꯅ ꯄꯟꯆꯥꯌꯠ ꯂꯦꯚꯦꯜ ꯄ꯭ꯂꯥꯟꯁꯤꯡ ꯊꯕꯛ ꯑꯣꯏꯅ ꯄꯥꯡꯊꯣꯛꯄꯒꯤ ꯃꯊꯛꯇ ꯃꯁꯥꯒꯤ ꯑꯣꯏꯖꯕ ꯄꯨꯝꯕ ꯊꯥꯗꯣꯛꯇꯨꯅ ꯃꯤꯌꯥꯝꯒꯤ ꯌꯥꯏꯐꯅꯕꯒꯤꯗꯃꯛ ꯃꯁꯥꯒꯤ ꯃꯄꯥꯡꯒꯜ ꯐꯥꯎꯕ ꯄꯨꯊꯣꯛꯇꯨꯅ ꯆꯥꯎꯔꯕ ꯀꯝꯃꯨꯅꯤꯇꯤ ꯍꯣꯜ ꯑꯃ ꯀꯠꯄꯤꯕꯁꯤ ꯄ꯭ꯔꯙꯥꯟ ꯑꯃꯒꯤ ꯂꯦꯚꯦꯜꯗꯗꯤ ꯃꯐꯝ ꯑꯇꯩꯗ ꯇꯥꯈꯤꯗ꯭ꯔꯤ꯫ ꯅꯤꯡꯁꯤꯡꯕ ꯌꯥꯏ, ꯁ꯭ꯔꯤ ꯑꯕꯨꯖꯝ ꯏꯕꯣꯆꯧ ꯏꯪ ꯀꯨꯝꯖꯥ 1963 ꯃꯥꯔꯆ 13ꯗ ꯈꯨꯟꯗ꯭ꯔꯥꯛꯄꯝ ꯃꯈꯥ ꯂꯩꯀꯥꯏꯗ ꯂꯩꯕ ꯁ꯭ꯔꯤ ꯑꯕꯨꯖꯝ ꯏꯕꯣꯌꯥꯏꯃ ꯑꯃꯗꯤ ꯑꯕꯨꯖꯝ ꯑꯣꯡꯕꯤ ꯏꯕꯦꯆꯥꯎꯕꯤ ꯑꯅꯤꯒꯤ ꯃꯆꯥꯅꯨꯄꯥ ꯑꯍꯜ ꯑꯣꯏꯅ ꯐꯪꯖꯈꯤ꯫ ꯑꯉꯥꯡ ꯑꯣꯏꯔꯤꯉꯩꯗꯒꯤ ꯃꯤꯌꯥꯝꯒꯤ ꯊꯕꯛꯇ ꯊꯋꯥꯏ ꯌꯥꯎꯖꯔꯛꯄ ꯏꯕꯣꯆꯧ ꯑꯣꯜ ꯏꯟꯗꯤꯌꯥ ꯔꯦꯗꯤꯑꯣ ꯏꯝꯐꯥꯜꯒꯤ ꯁꯛꯈꯪꯂꯕ ꯁꯩꯁꯛꯄ ꯑꯃꯁꯨꯅꯤ꯫ ꯏꯁꯩ ꯅꯣꯡꯃꯥꯏꯗ ꯄꯨꯛꯅꯤꯡ ꯂꯨꯞꯆꯔꯛꯄ ꯏꯕꯣꯆꯧ GM hall ꯏꯝꯐꯥꯜꯗ ꯁꯚꯦꯟ ꯇꯥꯏꯝꯁ ꯏꯂꯦꯛꯇ꯭ꯔꯣ ꯅꯥꯏꯠ ꯄꯥꯡꯊꯣꯛꯄꯗ ꯅꯠꯇꯅ INA ꯃꯣꯏꯔꯥꯡ ꯍꯣꯜꯗꯁꯨ ꯃꯍꯥꯛꯀꯤ ꯅꯥꯏꯠ ꯄꯥꯡꯊꯣꯛꯈ꯭ꯔꯦ꯫ ꯃꯍꯥꯛꯀꯤ ꯈꯣꯜꯂꯩ ꯈꯣꯟꯊꯣꯛ ꯑꯃꯗꯤ ꯗꯥꯟꯁꯅ ꯑꯌꯦꯡꯕ ꯚꯥꯕꯣꯛꯁꯤꯡꯕꯨ ꯏꯂꯦꯛꯇ꯭ꯔꯤꯛꯀꯨꯝ ꯆꯤꯡꯁꯤꯜꯂꯦ ꯍꯥꯏꯗꯨꯅ ꯏꯂꯦꯛꯇ꯭ꯔꯣ ꯍꯥꯏꯅ ꯃꯤꯌꯥꯝꯅ ꯁꯛꯈꯪꯅꯈꯤꯕꯅꯤ꯫ ꯃꯁꯤꯒꯤ ꯃꯇꯨꯡ ꯍꯤꯡꯅꯕ ꯄꯨꯟꯁꯤꯒꯤ ꯂꯥꯟꯐꯝꯗ ꯎ ꯁꯨꯕꯒꯤ ꯊꯕꯛꯁꯨ ꯐꯖꯅ ꯄꯥꯏꯔꯝꯃꯤ꯫ ꯑꯗꯨꯕꯨ ꯃꯤꯌꯥꯝꯒꯤ ꯊꯕꯛꯇ ꯊꯋꯥꯏ ꯌꯥꯎꯖꯔꯛꯄ ꯑꯃꯗꯤ ꯃꯍꯥꯛꯀꯤ ꯊꯃꯣꯏ ꯁꯦꯡꯕꯅ ꯀꯨꯝꯖꯥ 2017ꯀꯤ ꯄꯟꯆꯥꯌꯠ ꯏꯂꯦꯛꯁꯟꯗ ꯚꯣꯠ ꯀꯥꯗꯨꯅ ꯈꯨꯟꯗ꯭ꯔꯥꯛꯄꯝ ꯒ꯭ꯔꯥꯝ ꯄꯟꯆꯥꯌꯠꯀꯤ ꯄ꯭ꯔꯙꯥꯟ ꯑꯣꯏꯔꯝꯃꯤ꯫ ꯄ꯭ꯔꯙꯥꯟ ꯑꯃ ꯑꯣꯏꯅ ꯍꯧꯈꯤꯕ ꯆꯍꯤ 5ꯒꯤ ꯇꯥꯝꯗ ꯄ꯭ꯔꯖꯥꯁꯤꯡꯒ ꯌꯥꯝ ꯇ꯭ꯔꯥꯟꯁꯄꯦꯔꯦꯟꯁꯤ ꯂꯩꯅ ꯁꯤꯡꯊꯥꯅꯤꯡꯉꯥꯏ ꯑꯣꯏꯕ ꯊꯕꯛ ꯀꯌꯥ ꯄꯥꯏꯈꯠꯄꯗꯒꯤ ꯁ꯭ꯇꯦꯠ ꯑꯃꯗꯤ ꯅꯦꯁꯅꯦꯜ ꯑꯦꯋꯥꯔꯗ ꯀꯌꯥꯁꯨ ꯐꯪꯖꯈꯤ꯫ ꯃꯁꯤꯒꯤ ꯃꯅꯨꯡꯗ ꯏꯝꯐꯥꯜ ꯏꯁ DCꯅ ꯄꯤꯕ ꯑꯦꯛꯁꯂꯦꯟ ꯑꯦꯋꯥꯔꯗ 2020, 2021 ꯑꯃꯗꯤ Ministry of Panchayati Raj, Government of Indiaꯅ ꯄꯤꯕ ꯅꯦꯁꯅꯦꯜ ꯄꯟꯆꯥꯌꯠ ꯑꯦꯋꯥꯔꯗ 2020 ꯑꯃꯗꯤ 2022ꯅꯤ꯫ ꯃꯁꯤꯒꯤ ꯃꯊꯛꯇ ꯒ꯭ꯔꯥꯝ ꯄꯟꯆꯥꯌꯠ ꯗꯤꯕꯂꯞꯃꯦꯟꯠ ꯑꯦꯋꯥꯔꯗ 2020ꯁꯨ ꯌꯥꯎꯔꯤ꯫ ꯃꯅꯤꯄꯨꯔꯗ ꯂꯩꯔꯤꯕ ꯑꯄꯨꯟꯕ ꯒ꯭ꯔꯥꯝ ꯄꯟꯆꯥꯌꯠ 161ꯁꯤꯒꯤ ꯃꯅꯨꯡꯗ ꯒ꯭ꯔꯥꯝ ꯄꯟꯆꯥꯌꯠ ꯇꯔꯦꯠ ꯅꯤꯄꯥꯟ ꯈꯛꯇꯅ ꯑꯦꯋꯥꯔꯗꯁꯤꯡꯁꯤ ꯊꯥꯕ ꯉꯝꯃꯤ꯫ ꯃꯔꯝꯗꯤ ꯑꯦꯋꯥꯔꯗꯁꯤꯡ ꯑꯁꯤ ꯊꯥꯕ ꯃꯇꯝꯗ ꯃꯈꯣꯏꯅ ꯇꯧꯈꯤꯕ ꯊꯕꯛ ꯑꯃꯗꯤ ꯊꯥꯗꯔꯛꯈꯤꯕ ꯁꯦꯟꯐꯝꯁꯤꯡ ꯅꯤꯌꯣꯝ ꯆꯨꯝꯅ ꯁꯤꯖꯤꯟꯅꯩ ꯍꯥꯏꯕꯒꯤ ꯆꯦ ꯆꯥꯡꯁꯤꯡ ꯂꯣꯏꯅ ꯆꯪꯕꯒꯤꯅꯤ꯫ ꯃꯁꯤꯃꯛꯅ ꯄ꯭ꯔꯙꯥꯟ ꯑꯃꯅ ꯑꯦꯋꯥꯔꯗ ꯑꯃ ꯐꯪꯅꯕ ꯍꯣꯠꯅꯕ ꯉꯝꯗ꯭ꯔꯕ ꯃꯇꯝꯁꯤꯗ ꯑꯣꯖꯥ ꯑꯕꯨꯖꯝ ꯏꯕꯣꯆꯧꯅ ꯄꯨꯟꯅ ꯑꯦꯋꯥꯔꯗ ꯃꯉꯥ ꯐꯪꯂꯤꯕꯁꯤ ꯄꯟꯆꯥꯌꯠ ꯑꯁꯤꯒꯤ ꯃꯤꯌꯥꯝ, ꯃꯔꯨꯑꯣꯏꯅ ꯂꯣꯀꯦꯜ ꯀ꯭ꯂꯕꯁꯤꯡ ꯑꯃꯗꯤ ꯃꯩꯔꯥ ꯄꯥꯏꯕꯤ ꯏꯃꯥ ꯏꯕꯦꯜꯁꯤꯡꯒꯤ ꯃꯇꯦꯡ ꯌꯥꯎꯗꯅ ꯑꯣꯏꯊꯣꯛꯄ ꯉꯝꯕꯗꯤ ꯅꯠꯇꯦ꯫ ꯃꯇꯥꯡꯁꯤꯗ RK ꯄ꯭ꯔꯗꯛꯁꯟꯅ ꯑꯣꯖꯥ ꯏꯕꯣꯆꯧ ꯎꯅꯔꯨꯕꯒꯤ ꯃꯃꯜ ꯌꯥꯝꯂꯕ ꯇꯥꯟꯖꯥꯗꯨꯒꯤ ꯃꯃꯤ ꯈꯔꯗꯪ ꯃꯤꯠꯌꯦꯡ ꯇꯥꯃꯤꯟꯅꯔꯁꯤ꯫ ꯑꯣꯖꯥ, ꯃꯤꯌꯥꯝꯒꯤ ꯃꯤꯍꯨꯠꯅ ꯂꯩꯉꯥꯛꯄ ꯂꯝꯗꯝꯁꯤꯗ ꯑꯣꯅꯔꯦꯕꯜ ꯄ꯭ꯔꯙꯥꯟ ꯑꯃ ꯑꯣꯏꯕꯒꯤ ꯚꯦꯂꯨ ꯑꯃꯗꯤ ꯔꯦꯁꯄꯣꯟꯁꯤꯕꯤꯂꯤꯇꯤꯁꯤ ꯀꯌꯥꯃꯨꯛ ꯂꯩꯕꯒꯦ? ꯑꯩꯈꯣꯏꯁꯦ ꯃꯌꯥꯝꯅ ꯄ꯭ꯔꯙꯥꯟ ꯑꯃꯅꯦꯅ ꯍꯧꯈꯤꯕ ꯄ꯭ꯔꯙꯥꯟ ꯃꯌꯥꯝ ꯑꯃ ꯆꯠꯈꯤꯕ ꯌꯥꯏ꯫ ꯑꯩꯈꯣꯏꯅ ꯑꯣꯏꯔꯛꯄ ꯃꯇꯝꯒꯤ ꯄ꯭ꯔꯙꯥꯟ ꯑꯃꯗꯤ ꯑꯩꯅ ꯍꯧꯖꯤꯛ ꯍꯧꯖꯤꯛ ꯑꯣꯏꯖꯔꯤꯕ ꯑꯩꯒꯤ ꯋꯥꯈꯜꯂꯣꯟꯁꯤꯗ ꯃꯌꯥꯝꯅ ꯑꯩꯉꯣꯟꯗ ꯁꯥꯔ ꯑꯗꯨ ꯑꯗꯥ ꯑꯁ ꯑꯣꯅꯔꯦꯕꯜ ꯀꯥꯏꯅ ꯑꯩꯈꯣꯏ ꯗꯥꯏꯁꯗ ꯀꯔꯤ ꯀꯔꯥꯗ ꯆꯤꯐ ꯒꯦꯁ ꯑꯣꯏꯍꯟꯕ, ꯄ꯭ꯔꯁꯤꯗꯦꯟ ꯑꯣꯏꯍꯟꯕ, ꯒꯦꯁ ꯑꯣꯐ ꯑꯣꯅꯔ ꯑꯣꯏꯍꯟꯕ, ꯑꯁꯤꯒꯨꯝꯕ ꯀꯌꯥ ꯑꯃ ꯑꯩꯈꯣꯏ ꯇꯧꯕꯤ꯫ ꯑꯗꯨꯒꯤ ꯚꯦꯂꯨꯁꯦ ꯑꯩꯈꯣꯏꯗ ꯑꯣꯅꯔꯦꯕꯜ ꯍꯥꯏꯅꯒ ꯊꯣꯜꯂꯤꯕ ꯑꯩꯈꯣꯏꯒꯤ ꯁꯤꯒꯤ ꯚꯦꯂꯨꯁꯦ ꯑꯩ ꯀꯔꯤꯗꯅꯣ ꯍꯥꯏꯕ ꯋꯥꯍꯪꯁꯦ ꯑꯩꯅ ꯍꯪꯖꯅꯤꯡꯉꯤ꯫ ꯑꯗꯣ ꯑꯃꯨꯛꯁꯨ ꯑꯩꯈꯣꯏꯒꯤ ꯃꯤꯇꯤꯡ ꯇꯧꯕ ꯀꯥꯟꯗ, ꯑꯃ ꯀꯥꯟꯗ ꯄ꯭ꯔꯙꯥꯟꯒꯤ ꯃꯈꯥꯗ ꯇꯧꯕ ꯌꯥꯕ ꯊꯕꯛ ꯀꯌꯥ ꯑꯃ ꯂꯩ꯫ ꯅꯣꯏꯒꯤ ꯃꯈꯥꯗ ꯂꯥꯏꯟ ꯗꯤꯄꯥꯔꯠꯃꯦꯟ, ꯍꯥꯏꯕꯗꯤ ꯒꯚꯔꯟꯃꯦꯟꯒ ꯁꯝꯅꯕ ꯂꯥꯏꯟ ꯗꯤꯄꯥꯔꯠꯃꯦꯟ 18 ꯂꯩ꯫ 18ꯁꯤ ꯃꯊꯛꯇ ꯈꯔ ꯍꯥꯞꯆꯤꯜꯂꯒ ꯑꯃꯨꯛ 28 ꯁꯨꯍꯜꯂꯅꯤ ꯀꯥꯏꯅꯒ ꯁꯨꯃꯥꯏꯅꯒ ꯑꯩꯈꯣꯏ ꯗꯤꯁꯀꯁꯟ ꯌꯥꯝ ꯇꯧꯅꯔꯤꯑꯕ꯫ ꯑꯗꯣ ꯑꯩꯈꯣꯏꯒꯤ ꯃꯈꯥꯗ ꯂꯩꯔꯤꯕ 18 ꯂꯥꯏꯟ ꯗꯤꯄꯥꯔꯠꯃꯦꯟꯁꯦ, ꯃꯁꯤ ꯑꯩꯈꯣꯏꯒ ꯁꯝꯅꯔꯤꯕ꯭ꯔꯥ ꯁꯝꯅꯗ꯭ꯔꯤꯕ꯭ꯔꯥ ꯍꯥꯏꯕꯁꯦ, ꯃꯁꯤ ꯀꯣꯏꯁꯟ ꯑꯃꯈꯛꯅꯦꯕ꯫ ꯃꯁꯤ ꯇꯨꯝꯕ ꯆꯥꯕ ꯈꯪꯗꯦꯕ ꯑꯩ ꯃꯁꯤ ꯀꯣꯏꯁꯟꯁꯦ ꯅꯩꯅꯕꯗ꯫ ꯃꯔꯝꯗꯤ ꯉꯁꯤ ꯐꯥꯎꯕꯗ ꯑꯩꯈꯣꯏꯅ ꯑꯣꯐꯤꯁ ꯆꯪꯕ ꯃꯇꯝꯗ, "ꯁꯤꯃꯗꯤ ꯄ꯭ꯔꯙꯥꯟ ꯑꯃ ꯂꯥꯛꯏ", ꯏꯀꯥꯏ ꯈꯨꯝꯅꯕ, ꯔꯦꯁꯄꯦꯛꯀꯤ ꯐꯤꯗꯥ ꯆꯤꯌꯥꯔ ꯑꯃ ꯑꯣꯐꯤꯁꯇ ꯑꯩꯈꯣꯏ ꯂꯩꯕ ꯐꯪꯗꯦꯕ꯫ ꯏꯁꯝ ꯁꯝꯅ ꯑꯩꯈꯣꯏꯒꯤ ꯍꯦꯜꯊ ꯀꯥꯔꯗ ꯁꯥꯕꯁꯨ ꯉꯥꯏꯔꯦ, ꯑꯣꯅꯔꯦꯕꯜ CMꯒꯤ ꯈꯨꯡꯒꯪ ꯆꯠꯂꯨꯅ ꯇꯧꯕꯁꯤꯁꯨ ꯑꯩꯈꯣꯏ ꯄ꯭ꯔꯙꯥꯟꯅ ꯑꯌꯥꯝꯕ ꯁꯤꯟꯖꯕ ꯉꯥꯛꯇꯅꯤ, ꯌꯥꯝ ꯁꯦꯡꯅ꯫ ꯑꯃꯗꯨꯁꯨ ꯑꯩꯈꯣꯏ ꯄ꯭ꯔꯙꯥꯟ ꯃꯌꯥꯝ ꯑꯃ ꯂꯨꯄꯥ 30,000 ꯇꯤꯡꯕ, 40 ꯇꯤꯡꯕ ꯑꯩꯈꯣꯏ ꯇꯧꯏ꯫ ꯑꯗꯨꯕꯨ ꯃꯗꯨꯗꯩꯗ ꯁꯤꯟꯕꯒꯤꯗꯃꯛꯇ ꯐꯪꯉꯤꯁꯤꯗꯤ ꯁꯨꯞꯅꯈꯛꯀꯤ ꯂꯨꯄꯥ 4,000-5,000 ꯈꯛꯇꯅꯦꯕ꯫ ꯑꯗꯨꯛ ꯆꯥꯎꯕ ꯑꯃ ꯁꯤꯟꯕꯗ ꯑꯩꯈꯣꯏꯗ DCꯅ ꯄꯤꯕꯤꯔꯤꯕꯁꯤꯗꯤ꯫ ꯑꯗꯨꯃꯥꯏꯅ ꯑꯩꯈꯣꯏꯅ ꯄ꯭ꯔꯖꯥꯒꯤꯗꯃꯛꯇ ꯁꯦꯀ꯭ꯔꯤꯐꯥꯏꯁ ꯑꯣꯏꯅ ꯄ꯭ꯔꯖꯥ ꯄꯦꯟꯁꯤꯟ ꯐꯪꯗꯕ, ꯍꯦꯜꯊ ꯀꯥꯔꯗ, ꯆꯤꯐ ꯃꯤꯅꯤꯁꯇꯔꯒꯤ ꯍꯛꯁꯦꯜꯒꯤ ꯇꯦꯡꯕꯥꯡ ꯐꯪꯗꯕ ꯀꯌꯥꯁꯦ ꯐꯪꯍꯧꯕꯒꯤ ꯁꯤꯒꯨꯝꯕ ꯑꯃꯈꯛ ꯈꯨꯡꯒꯪ ꯆꯠꯂꯨ ꯂꯥꯛꯄꯁꯦ ꯌꯥꯝꯅ ꯍꯔꯥꯎꯖꯔꯨꯔꯒ, ꯃꯗꯨꯒꯤ ꯌꯦꯟꯊꯣꯛꯄꯒꯤ ꯄꯦꯟꯁꯤꯟ ꯍꯥꯞꯅꯕꯒꯤ ꯁꯛꯇꯤ, ꯃꯗꯨꯒꯤ ꯃꯤꯌꯥꯝꯗ ꯑꯩꯈꯣꯏꯅ ꯁꯝꯅꯔꯨꯕꯒꯤ ꯅꯈꯣꯏꯒꯤꯗꯃꯛꯇ ꯑꯩꯈꯣꯏꯅ ꯄ꯭ꯔꯙꯥꯟꯅ ꯇꯧꯔꯨꯕꯁꯤꯡꯗꯣ ꯉꯁꯤꯗꯤ ꯑꯩꯈꯣꯏꯅ ꯄꯣꯔꯛꯑꯦ꯫ ꯑꯩꯈꯣꯏꯅ ꯂꯣꯏꯅꯃꯛ ꯂꯥꯛꯑꯣ ꯄ꯭ꯔꯖꯥꯁꯤꯡ, ꯄꯦꯟꯁꯤꯟ ꯌꯦꯟꯊꯣꯛꯑꯒꯦ, ꯍꯦꯜꯊ ꯀꯥꯔꯗ ꯌꯦꯟꯊꯣꯛꯑꯒꯦ ꯍꯥꯏꯕꯒꯤ ꯑꯗꯨꯒꯨꯝꯕ ꯍꯛꯇꯤ ꯃꯆꯦꯠ ꯑꯝꯇ ꯂꯩꯇꯕ꯫ ꯄ꯭ꯔꯙꯥꯟꯖꯤꯕꯨꯅ ꯀꯔꯤ ꯍꯥꯏꯅꯤ, ꯑꯩꯈꯣꯏꯒꯤ ꯄꯥꯈꯣꯟ ꯁꯤꯅꯕ ꯑꯗꯥꯂꯤꯒꯤ ꯐꯤꯕꯝꯗ ꯁꯨꯝ ꯇꯥꯍꯧꯕ꯫ ꯑꯗꯨꯝ ꯇꯥꯖꯒꯦ, ꯀꯩꯁꯨ ꯀꯥꯏꯗꯦ꯫ ꯆꯦꯡ ꯐꯪꯉꯤꯕ ꯄ꯭ꯔꯖꯥꯁꯤꯡꯗꯨꯅꯗꯤ ꯑꯩꯒꯤ ꯆꯦꯡꯁꯦ ꯄ꯭ꯔꯙꯥꯟꯗ ꯄꯤꯁꯜꯂ ꯐꯪꯉꯛꯄꯅꯦ ꯑꯗꯨꯝ ꯈꯜꯂꯝꯒꯅꯤ꯫ ꯇꯧꯔꯤꯒꯨꯝꯕꯁꯨꯡ ꯄ꯭ꯔꯙꯥꯟꯅ ꯍꯥꯏꯔꯛꯑꯗꯤ ꯈꯟꯗꯕ ꯌꯥꯗꯦ꯫ ꯃꯈꯣꯏꯅ ꯇꯧꯔꯛꯑꯗꯤ ꯑꯆꯨꯝꯕꯅꯤꯀꯣ꯫ ꯃꯈꯣꯏꯅ ꯈꯜꯂꯛꯑꯕ ꯑꯁꯤꯗꯤ ꯈꯨꯡꯒꯪꯒ ꯍꯛꯊꯦꯡꯅꯅ ꯂꯩꯃꯤꯟꯅꯔꯕ ꯃꯦꯝꯕꯔꯁꯤꯡ ꯄ꯭ꯔꯙꯥꯟꯁꯤꯒ ꯇꯥꯟꯅꯔꯒ ꯇꯧꯔꯛꯑꯕꯅꯤꯀꯣ ꯍꯥꯏꯗꯅ ꯌꯥꯝꯅ ꯏꯝꯄꯣꯔꯇꯦꯟ ꯑꯣꯏꯅ ꯂꯧꯕꯤꯕꯒꯤ ꯀꯂꯝ ꯑꯃ, ꯂꯃꯥꯏ ꯑꯃ ꯂꯩꯇ꯭ꯔꯤꯑꯕ ꯉꯁꯤ ꯐꯥꯎꯕꯗ꯫ ꯃꯁꯤꯅꯦꯕ꯫ ꯑꯗꯨꯅ ꯂꯥꯏꯟ ꯗꯤꯄꯥꯔꯠꯃꯦꯟ 16 ꯑꯣꯏꯔꯣ, 30 ꯑꯣꯏꯔꯣ, ꯑꯩꯈꯣꯏꯅ ꯀꯃꯥꯏꯅ ꯁꯝꯅꯔꯨꯗꯣꯏꯅꯣꯕ? ꯑꯦꯒ꯭ꯔꯤꯀꯜꯆꯔ ꯗꯤꯄꯥꯔꯠꯃꯦꯟꯗ ꯑꯩꯈꯣꯏꯅ ꯆꯪꯕ ꯃꯇꯝꯗ ꯀꯩꯅꯣꯝꯃ ꯂꯧꯎ ꯁꯤꯡꯎꯕꯒꯤ ꯍꯤꯗꯥꯛꯀꯤ ꯍꯥꯏꯔꯣ, ꯄꯝꯒꯤ ꯍꯥꯏꯔꯣ, ꯖꯤꯇꯅꯥ ꯍꯥꯏꯔꯨꯕ ꯃꯇꯝꯗ ꯍꯣꯏ ꯍꯣꯏ ꯍꯥꯏꯒꯅꯤ꯫ ꯄꯝ ꯑꯃ ꯂꯧꯔꯨꯕꯗ ꯌꯥꯝꯅ ꯋꯥꯅ ꯊꯣꯛꯏꯑꯕ꯫ ꯑꯗꯣ ꯉꯥꯛꯇꯪ ꯅꯣꯖꯣꯔ ꯆꯪꯉꯒ ꯑꯣꯅꯔꯦꯕꯜ ꯑꯣꯏꯔꯒꯗꯤ ꯃꯗꯨ ꯉꯥꯛꯇ ꯍꯥꯏꯅꯕꯒꯤ ꯃꯊꯧ ꯀꯩ ꯇꯥꯒꯦꯕ? ꯑꯣꯅꯔꯦꯕꯜ ꯍꯥꯏꯕꯁꯤꯗꯤ ꯑꯣꯅꯔ ꯇꯧꯕꯤꯔꯣ ꯃꯈꯣꯏꯅꯁꯨ꯫ ꯑꯩꯈꯣꯏꯅꯁꯨ ꯑꯗꯨꯒꯤ ꯄ꯭ꯔꯖꯥꯒꯤꯗꯃꯛꯇ ꯍꯛꯇꯣ ꯄꯨꯔꯒ ꯂꯥꯛꯆꯔꯦ꯫ ꯑꯁꯤꯅꯤ ꯑꯩꯈꯣꯏꯅ ꯊꯝꯖꯅꯤꯡꯕ꯫ ꯑꯩꯈꯣꯏꯅ ꯄ꯭ꯔꯙꯥꯟ ꯑꯃꯒꯤ ꯑꯣꯅꯔꯦꯕꯜꯁꯦ ꯀꯗꯥꯏꯗꯅ ꯑꯣꯅꯔ ꯇꯧꯕꯤꯔꯤꯕꯅꯣ, ꯀꯔꯤꯗ ꯑꯣꯅꯔꯦꯕꯜ ꯑꯅ ꯊꯣꯟꯕꯤꯔꯤꯕꯅꯣ, ꯄ꯭ꯔꯖꯥꯅ ꯚꯣꯠ ꯄꯤꯔꯒ ꯑꯦꯂꯦꯛꯇꯦꯠ ꯄꯥꯔꯁꯟꯅꯤ ꯍꯥꯏꯕꯒꯤ ꯑꯣꯅꯔꯦꯕꯜꯂ, ꯇꯣꯂꯣꯞꯇꯁꯨ ꯑꯣꯅꯔꯦꯕꯜꯅꯦꯅ ꯑꯗꯨꯝ ꯄꯤꯁꯛ ꯄꯤꯛꯄ, ꯇꯣꯂꯣꯞ ꯌꯥꯝ ꯄꯤꯛꯄꯁꯤ ꯃꯁꯤ ꯌꯥꯝꯅ ꯆꯥꯎꯕ ꯑꯣꯅꯔꯦꯕꯜ ꯑꯣꯏꯔꯒꯗꯤ ꯑꯩꯈꯣꯏꯒꯤ ꯍꯧꯖꯤꯛ ꯂꯩꯔꯤꯕ ꯒꯚꯔꯟꯃꯦꯟꯒꯤ ꯑꯩꯈꯣꯏꯗꯒꯤ ꯍꯦꯟꯅ ꯆꯥꯎꯕ ꯑꯣꯅꯔꯦꯕꯜꯁꯤꯡꯁꯤꯗꯤ ꯑꯃꯨꯛ ꯇꯣꯂꯣꯞ ꯂꯨꯄꯥ 8,000ꯒꯤ ꯃꯈꯥꯗ 3,000-4,000ꯒ ꯆꯥꯔꯒ ꯍꯦꯟꯅ ꯑꯣꯅꯔꯦꯕꯜ ꯑꯣꯏꯗꯣꯔꯤꯕ꯭ꯔꯥ ꯍꯥꯏꯕꯁꯤ ꯊꯝꯖꯅꯤꯡꯉꯛꯑꯦꯕ, ꯌꯥꯝ ꯁꯦꯡꯅ ꯍꯥꯏꯇꯥꯔꯒꯗ꯫ ꯑꯗꯣ ꯑꯩꯈꯣꯏꯗꯁꯨ ꯒꯚꯔꯟꯃꯦꯟꯒꯤ ꯁꯥꯏꯠꯇꯒꯤ ꯄꯋꯥꯔ ꯍꯥꯞꯄꯤꯌꯣꯕ꯫ ꯇꯁꯦꯡꯅ ꯀꯩꯁꯨ ꯂꯩꯇꯕ SI ꯑꯃꯅ, ꯄꯨꯂꯤꯁ ꯑꯃꯅ ꯐꯥꯎꯗ ꯑꯩꯈꯣꯏꯗ ꯊꯠꯂꯒ ꯍꯦꯛꯇ ꯈꯥꯝꯃꯛꯄ꯫ ꯃꯗꯩꯗ ꯑꯩ ꯄ꯭ꯔꯙꯥꯟꯅꯤ ꯀꯥꯏ ꯍꯥꯏꯔꯒꯁꯨ, ꯄ꯭ꯔꯙꯥꯟ ꯑꯣꯏꯔꯁꯨ ꯀꯥꯏꯗꯩ ꯄ꯭ꯔꯙꯥꯟꯅꯕꯨ ꯁꯤ ꯇꯧ ꯌꯥꯕ꯭ꯔꯣ ꯈꯣꯠꯄ꯭ꯔꯣ ꯀꯥꯏꯅ ꯑꯩꯈꯣꯏꯒꯤ ꯗꯤꯁꯀꯁꯟꯒꯤ ꯇꯥꯏꯞꯇ ꯀꯥꯎꯟꯇꯔ ꯑꯩꯈꯣꯏꯒꯤ ꯀꯣꯏꯁꯟ ꯍꯪꯖꯤꯜꯂꯛꯄ꯫ ꯑꯣꯅꯔꯒꯤ ꯋꯥꯍꯩꯁꯦ ꯑꯩꯈꯣꯏ ꯄ꯭ꯔꯙꯥꯟꯅ ꯉꯁꯤꯐꯥꯎꯗ ꯇꯥꯕ ꯄꯥꯛ ꯐꯪꯗꯦ꯫ ꯃꯁꯤꯅꯤ꯫ ꯑꯗꯨꯅ ꯇꯁꯦꯡꯅ ꯄ꯭ꯔꯙꯥꯟꯁꯤ ꯌꯥꯝ ꯁꯦꯡꯅ ꯍꯥꯏꯔꯒꯗꯤ ꯑꯩꯗꯤ ꯌꯥꯝꯅ ꯄꯤꯛꯄ ꯊꯥꯒꯠꯂꯒ ꯑꯩꯈꯣꯏꯒꯤ ꯆꯤꯅꯤ ꯍꯋꯥꯏ ꯀꯕꯣꯛ ꯄꯤꯖꯔꯒ ꯅꯪꯗꯤ ꯑꯩꯈꯣꯏꯒꯤ ꯌꯥꯝ ꯃꯄꯥꯡꯒꯜ ꯀꯟꯕꯅꯤ ꯀ ꯍꯥꯏꯔꯒ ꯒꯥꯔꯤ ꯏꯜꯍꯟꯕ, ꯅꯨꯡ ꯊꯨꯒꯥꯏꯍꯟꯕ, ꯔꯤꯛꯁꯣ ꯏꯜꯍꯟꯕ, ꯑꯗꯨꯒꯨꯃꯥꯏꯅ ꯊꯝꯕꯤꯕꯅꯦꯅ ꯑꯩꯗꯤ ꯂꯧꯖꯩ, ꯇꯁꯦꯡꯅ ꯑꯩ ꯊꯃꯣꯏꯗꯗꯤ꯫ ꯈꯨꯡꯒꯪ ꯑꯃ ꯆꯥꯎꯈꯠꯍꯟꯕꯗ ꯒ꯭ꯔꯥꯝ ꯄꯟꯆꯥꯌꯠꯀꯤ ꯏꯝꯄꯣꯔꯇꯦꯟꯁꯁꯤ ꯀꯌꯥꯃꯨꯛ ꯂꯩꯕꯒꯦ? ꯄꯟꯆꯥꯌꯠꯇ ꯄꯤꯔꯤꯕꯒꯤ ꯑꯩꯈꯣꯏꯒꯤ ꯍꯛꯁꯤ ꯀꯔꯤꯅꯣ ꯍꯥꯏꯕꯗ, ꯔꯨꯔꯦꯜ ꯑꯦꯔꯤꯌꯥꯁꯤꯗ ꯂꯩꯔꯤꯕ ꯑꯩꯈꯣꯏꯒꯤ ꯄꯟꯆꯥꯌꯠꯀꯤ ꯖꯒꯥꯗ ꯂꯩꯔꯤꯕ ꯊꯕꯛ ꯐꯪꯍꯧꯗ꯭ꯔꯕ ꯅꯍꯥꯁꯤꯡ, ꯑꯍꯜꯁꯤꯡ, ꯆꯍꯤ 18ꯒꯤ ꯃꯊꯛꯇ ꯂꯩꯔꯤꯕꯁꯤꯡꯁꯦ, ꯃꯁꯤ ꯚꯥꯔꯠ ꯁꯔꯀꯥꯔꯅ ꯅꯔꯦꯒꯥꯒꯤ ꯊꯕꯛ ꯁꯨꯕꯁꯤꯗ, ꯖꯣꯕ ꯀꯥꯔꯗꯁꯤꯗ ꯃꯤꯡ ꯆꯟꯁꯤꯜꯂꯦ, ꯍꯥꯞꯆꯤꯜꯂꯦ ꯍꯥꯏꯔꯒ ꯊꯕꯛꯁꯤ ꯁꯨꯍꯟꯕꯅꯦꯕ꯫ ꯃꯁꯤꯒꯤ ꯊꯕꯛ ꯁꯨꯕꯁꯤꯅ ꯀꯌꯥꯃꯨꯛ ꯌꯥꯝꯅ ꯀꯥꯟꯅꯕ ꯑꯍꯣꯡꯕ ꯄꯨꯔꯛꯀꯦ ꯍꯥꯏꯕꯕꯨ, ꯈꯨꯡꯒꯪꯁꯤꯗꯩꯗ ꯂꯩꯔꯤꯕ ꯄ꯭ꯔꯖꯥꯁꯤꯡꯁꯤꯒꯤ ꯅꯣꯡꯃꯒꯤ ꯉꯥꯆꯦꯠ ꯊꯨꯝꯆꯦꯠ, ꯏꯃꯨꯡ ꯃꯅꯨꯡꯒꯤ ꯑꯉꯥꯡꯒꯤ ꯃꯤꯡ ꯆꯟꯕꯒꯤ, ꯑꯗꯨꯗꯒꯤ ꯃꯥꯒꯤ ꯂꯩꯀꯥꯏꯗ ꯃꯣꯠꯂꯝꯕ, ꯃꯥꯒꯤ ꯁꯨꯃꯥꯡꯗ ꯗ꯭ꯔꯦꯟ ꯂꯩꯔꯝꯗꯕ, ꯃꯥꯒꯤ ꯏꯔꯤꯒꯦꯁꯟ ꯀꯦꯅꯦꯜꯗ ꯏꯁꯤꯡ ꯄꯤꯅꯤꯡꯉꯁꯨ ꯏꯁꯤꯡ ꯇꯨꯡꯕ ꯉꯝꯗꯕ, ꯁꯤꯒꯨꯝꯕ ꯃꯌꯥꯝꯁꯦ ꯑꯩꯈꯣꯏꯅ ꯄꯀꯥ ꯗꯥꯝ ꯀꯌꯥ ꯁꯥꯕꯤꯕ, ꯂꯣꯏꯅꯅ ꯀꯟꯁꯇ꯭ꯔꯛꯁꯟ ꯑꯣꯐ ꯗ꯭ꯔꯦꯟ ꯁꯥꯕꯤꯕ, ꯑꯗꯨꯗꯒꯤ ꯂꯝꯕꯤ ꯆꯠꯄ ꯌꯥꯗ꯭ꯔꯕ ꯎꯀꯨ ꯑꯃꯒ ꯑꯃꯒ ꯐꯥꯎꯅꯕ ꯌꯥꯗ꯭ꯔꯕ, ꯍꯥꯟꯅ ꯁꯪꯒꯥꯔꯤ ꯆꯠꯂꯝꯕꯗꯒꯤ ꯁꯨꯝ ꯀꯥꯏꯗꯒꯤ ꯁꯨꯝ ꯀꯥꯏꯗꯒꯤ ꯂꯩꯕꯁꯤꯡꯁꯦ, ꯃꯁꯤ ꯃꯦꯟ ꯑꯣꯏꯅ ꯒꯥꯔꯤ ꯑꯆꯧꯕ ꯆꯪꯕ ꯌꯥꯅꯕ ꯑꯩꯈꯣꯏꯅ ꯎꯀꯨ, ꯑꯩꯈꯣꯏꯒꯤ ꯀꯟꯁꯇ꯭ꯔꯛꯁꯟ ꯑꯣꯐ ꯀꯜꯚꯔꯠ, ꯃꯁꯤꯒꯨꯝꯕ ꯀꯌꯥ ꯑꯃ ꯁꯥꯕ, GPDP ꯍꯥꯏꯗꯅ ꯒ꯭ꯔꯥꯝ ꯄꯟꯆꯥꯌꯠ ꯗꯤꯕꯂꯞꯃꯦꯟ ꯄ꯭ꯂꯥꯟ ꯍꯥꯏꯗꯅ ꯃꯁꯤꯗꯩꯁꯤꯗ ꯋꯥꯔꯦꯞ ꯂꯧꯔꯦ ꯍꯥꯏꯔꯒ, ꯃꯗꯨꯅ ꯕꯨꯛꯂꯦꯠ ꯑꯃ ꯑꯣꯏꯅ ꯐꯣꯡꯉꯦ ꯍꯥꯏꯔꯒ ꯑꯩꯈꯣꯏꯅ ꯄꯟꯆꯥꯌꯠꯁꯤꯗ ꯄꯨꯈꯠꯂꯒ ꯃꯗꯨꯅ ꯑꯩꯈꯣꯏ ꯗꯤꯕꯂꯞ ꯇꯧꯔꯛꯄꯅꯤ꯫ ꯃꯇꯝ ꯍꯦꯜꯂꯕꯁꯨ ꯒ꯭ꯔꯥꯝ ꯄꯟꯆꯥꯌꯠꯀꯤ ꯏꯂꯦꯛꯁꯟ ꯄꯥꯡꯊꯣꯛꯇꯅ ꯂꯩꯕꯒꯤ ꯃꯥꯡꯖꯕꯁꯤ ꯀꯗꯥꯏ ꯐꯥꯎꯕ ꯂꯩꯕꯒꯦ? ꯍꯧꯖꯤꯛ ꯍꯧꯖꯤꯛ ꯉꯁꯤ ꯉꯁꯤꯃꯛ ꯍꯧꯖꯤꯛ ꯑꯩꯈꯣꯏ ꯏꯂꯦꯛꯁꯟ ꯂꯣꯏꯔꯒ ꯊꯕꯛ ꯍꯧꯒꯗꯕꯁꯤ ꯍꯧꯖꯤꯛ ꯏꯂꯦꯛꯁꯟꯁꯨ ꯇꯧꯗ, ꯊꯕꯛꯁꯨ ꯍꯧꯗ, ꯑꯩꯈꯣꯏ ꯍꯧꯖꯤꯛꯁꯦ ꯃꯇꯝꯁꯤ ꯌꯥꯝ ꯃꯥꯡ ꯂꯩꯔꯕꯅꯤ꯫ ꯍꯧꯖꯤꯛ ꯒ꯭ꯔꯥꯝ ꯄꯟꯆꯥꯌꯠꯁꯤꯗ ꯊꯕꯛ ꯑꯃꯨꯛ ꯁꯨꯗꯅ ꯍꯧꯖꯤꯛ ꯂꯩꯔꯤꯕꯅꯤ꯫ ꯃꯁꯤ ꯃꯥꯡꯉꯕꯅꯤ꯫ ꯃꯁꯤ ꯆꯍꯤ ꯑꯃꯗ 100 ꯗꯦꯖꯁꯦ ꯃꯁꯤ ꯁꯨꯕ ꯉꯝꯃꯔꯣꯏꯗꯕꯅꯤ꯫ ꯌꯥꯝ ꯁꯦꯡꯅ꯫ ꯑꯗꯩ ꯑꯩꯈꯣꯏ ꯃꯥꯔꯆ ꯕꯖꯦꯠ ꯐꯥꯏꯅꯥꯟꯁꯤꯌꯦꯜ ꯏꯌꯥꯔ ꯂꯣꯏꯔꯒ ꯑꯦꯄ꯭ꯔꯤꯜꯗꯒꯤ ꯊꯕꯛ ꯍꯦꯛꯇ ꯍꯧꯕꯁꯨ ꯑꯩꯈꯣꯏ ꯁꯨꯍꯧ ꯍꯧꯍꯟꯗꯦꯕ꯫ ꯑꯗꯨꯅ ꯃꯁꯤꯒꯨꯝꯕꯒꯤ ꯊꯕꯛꯁꯦ ꯑꯩꯈꯣꯏ ꯒ꯭ꯔꯥꯝ ꯄꯟꯆꯥꯌꯠꯀꯤ ꯃꯥꯡꯕ ꯅꯠꯇꯦ, ꯃꯅꯤꯄꯨꯔꯒꯤ ꯑꯣꯏꯅ ꯃꯥꯡꯉꯕꯅꯤ꯫ ꯃꯅꯤꯄꯨꯔꯗ ꯇꯥꯔꯤꯕ ꯃꯅꯤꯄꯨꯔ ꯈꯨꯟꯅꯥꯏ ꯆꯥꯎꯈꯠꯀꯗꯕꯁꯦ ꯃꯁꯦ 100 ꯗꯦꯖ ꯁꯨꯕ ꯐꯪꯍꯟꯗꯕ ꯍꯥꯏꯕꯁꯦ, ꯃꯁꯦ ꯚꯥꯔꯠ ꯁꯔꯀꯥꯔꯒꯤ ꯊꯥꯗꯔꯛꯀꯗꯕ, ꯃꯅꯤꯄꯨꯔꯗ ꯂꯥꯛꯀꯗꯕ ꯐꯟꯁꯦ ꯃꯁꯤ ꯃꯥꯡꯉꯕꯅꯦꯕ꯫ ꯑꯩꯈꯣꯏ ꯁ꯭ꯇꯦꯠ ꯒꯚꯔꯟꯃꯦꯟꯠꯀꯤ ꯐꯟ ꯅꯠꯇꯦꯕ꯫ ꯄ꯭ꯔꯙꯥꯟ ꯑꯃꯅ ꯀꯗꯥꯏ ꯐꯥꯎꯕ ꯃꯤꯌꯥꯝꯒꯤ ꯊꯕꯛ ꯇꯧꯕ ꯌꯥꯏ? ꯂꯣꯏꯅꯅ ꯑꯣꯖꯥꯅ ꯄꯟꯆꯥꯌꯠꯁꯤꯗ ꯇꯧꯈꯤꯕ ꯃꯔꯨꯑꯣꯏꯕ ꯊꯕꯛ ꯈꯔꯗꯪ ꯍꯥꯏꯕꯤꯌꯨ꯫ ꯑꯩꯒꯤ ꯒ꯭ꯔꯥꯝ ꯄꯟꯆꯥꯌꯠꯁꯤꯗ ꯑꯩꯅ ꯇꯧꯈꯤꯕ ꯊꯕꯛꯁꯤꯡꯁꯤ, ꯗ꯭ꯔꯦꯟꯁꯤꯃ ꯃꯁꯤꯡ ꯊꯤꯉꯝꯗ꯭ꯔꯦ, ꯗ꯭ꯔꯦꯟ ꯄꯟꯕꯗ ꯑꯩ ꯑꯁꯨꯛꯀꯤ ꯃꯇꯤꯛ ꯌꯥꯝꯈ꯭ꯔꯦ꯫ ꯃꯁꯤ ꯄ꯭ꯔꯖꯥꯅ ꯁꯥꯈꯤꯅꯤꯀꯣ ꯁꯤꯗ꯫ ꯑꯗꯨꯕꯨ ꯍꯥꯟꯅ ꯂꯩꯔꯝꯗꯕ ꯑꯩꯈꯣꯏꯒꯤ ꯁꯇꯔ ꯗꯥꯝ, ꯁꯇꯔ ꯗꯥꯝꯁꯦ ꯑꯩ ꯁꯤꯗꯩꯗ ꯁꯇꯔ ꯗꯥꯝ ꯑꯍꯨꯝ ꯁꯥꯈ꯭ꯔꯦ꯫ ꯁꯇꯔ ꯗꯥꯝ ꯁꯥꯕꯁꯤ ꯀꯥꯟꯅꯕꯁꯤ ꯀꯌꯥꯝ ꯀꯥꯟꯅꯒꯦ ꯍꯥꯏꯗ, ꯍꯟꯗꯛꯀꯤ ꯅꯣꯡꯖꯨ ꯄꯟꯊꯥ, ꯀ꯭ꯂꯥꯏꯃꯦꯠ ꯆꯦꯟꯖꯒꯤ ꯃꯇꯥꯡꯁꯤꯗ ꯅꯣꯡ ꯇꯥꯗꯕ ꯃꯇꯝꯗꯨꯗꯩꯗ, ꯅꯣꯡ ꯇꯥꯔꯤꯉꯩ ꯃꯅꯨꯡꯗ ꯁꯇꯔꯁꯦ ꯊꯤꯡꯖꯤꯜꯂꯦꯔꯒ, ꯗꯥꯝꯗꯨꯅ ꯁꯥꯎꯍꯧꯕꯗꯨꯅ ꯉꯁꯥꯏꯒꯤ ꯒꯚꯔꯟꯃꯦꯟꯗꯒꯤ ꯄꯝ ꯆꯪꯗ꯭ꯔꯦ꯫ ꯁꯇꯔ ꯗꯥꯝꯗꯒꯤ ꯏꯁꯤꯡꯗꯣ ꯊꯥꯖꯤꯜꯂꯒ ꯂꯧꯁꯤꯡꯒꯤ ꯏꯁꯤꯡꯁꯦ ꯂꯣꯏ ꯆꯪꯈ꯭ꯔꯦꯕ꯫ ꯑꯗꯨꯅ ꯂꯧ ꯐꯅꯌꯥꯝꯅ ꯑꯩꯒꯤ ꯒ꯭ꯔꯥꯝ ꯄꯟꯆꯥꯌꯠꯁꯤꯗꯤ ꯎꯍꯧꯋꯦ꯫ ꯑꯗꯒꯤ ꯔꯤꯇꯦꯅꯤꯡ ꯋꯥꯜ, ꯄꯨꯈ꯭ꯔꯤ ꯃꯄꯥꯟ ꯅꯤꯡꯈꯥꯏꯔꯛꯇꯅ ꯏꯁꯤꯡ ꯁꯣꯛꯄ ꯌꯥꯔꯛꯇꯕ, ꯄꯨꯈ꯭ꯔꯤ ꯐꯨꯟꯖꯜꯂꯛꯄ, ꯃꯁꯤ ꯑꯀꯣꯏꯕꯁꯤ ꯔꯤꯇꯦꯅꯤꯡ ꯋꯥꯜ ꯇꯧꯁꯤꯜꯂꯒ ꯂꯝꯕꯤꯗꯨꯁꯨ ꯆꯦꯠꯆꯦꯠ ꯂꯥꯎꯅ ꯂꯩꯔꯦ꯫ ꯔꯤꯇꯦꯅꯤꯡ ꯋꯥꯜꯗꯨꯅ ꯉꯥꯛꯑꯕꯅꯤꯅ ꯄꯨꯈ꯭ꯔꯤꯗꯨꯁꯨ ꯏꯁꯤꯡ ꯂꯨꯊꯤꯛ ꯂꯨꯅ ꯂꯩꯔꯦ꯫ ꯌꯥꯝ ꯅꯨꯡꯉꯥꯏꯔꯦ ꯍꯥꯏꯕ꯫ ꯁꯤꯅꯤ ꯒ꯭ꯔꯥꯝ ꯄꯟꯆꯥꯌꯠꯀꯤ ꯌꯥꯝꯅ ꯅꯨꯡꯉꯥꯏꯕꯁꯦ꯫ ꯑꯩꯗꯤ ꯒ꯭ꯔꯥꯝ ꯄꯟꯆꯥꯌꯠꯀꯤ ꯄ꯭ꯔꯙꯥꯟ ꯑꯃ ꯑꯣꯏꯅ ꯃꯁꯤꯒꯤ ꯊꯕꯛꯁꯤꯗ ꯑꯣꯟꯊꯣꯛꯅ ꯅꯨꯡꯉꯥꯏꯖꯈ꯭ꯔꯦ꯫ ꯄ꯭ꯔꯖꯥꯅꯒ "ꯑꯁ ꯏꯕꯨꯡꯉꯣ, ꯅꯪꯒꯤ ꯊꯕꯛꯁꯤꯗꯤ ꯐꯖꯅ ꯐꯖꯈ꯭ꯔꯦꯗ, ꯐꯖꯈ꯭ꯔꯦꯗ" ꯀ ꯍꯥꯏꯔꯛꯄꯁꯤꯗ, ꯄꯩꯁꯥ ꯐꯪꯕꯒꯤ ꯋꯥꯈꯜꯗꯤ ꯂꯥꯏꯔꯗꯅ, ꯃꯤꯉꯣꯟꯗꯒꯤ ꯄꯩꯁꯥ ꯄꯨꯔꯒ ꯃꯣꯏꯅ ꯊꯥꯗꯔꯛꯄ ꯁꯦꯟꯗꯨꯗꯒꯤ ꯍꯥꯞꯆꯤꯜꯂꯒ ꯐꯖꯍꯜꯂꯛꯑꯕꯅꯤ ꯑꯩꯗꯤ꯫ ꯌꯥꯝ ꯁꯦꯡꯅ ꯐꯖꯕ ꯍꯥꯏꯕ ꯋꯥꯍꯩꯗꯣ, ꯃꯗꯨꯗꯣ ꯄꯦꯜꯂꯦꯕ꯫ ꯏꯂꯦꯛꯇꯦꯠ ꯄꯥꯔꯁꯟ ꯍꯥꯏꯕꯁꯦ ꯑꯇꯩ ꯅꯠꯇꯦꯕ, ꯄ꯭ꯔꯖꯥꯒꯤ ꯑꯍꯣꯡꯕ ꯄꯨꯟꯁꯤ ꯄꯨꯔꯛꯎ ꯍꯥꯏꯕꯒꯤꯗꯃꯛꯇꯅꯦꯕ ꯄ꯭ꯔꯖꯥꯅ ꯑꯩꯈꯣꯏꯗ ꯚꯣꯠ ꯄꯤꯈ꯭ꯔꯤꯁꯦ꯫ ꯑꯗꯨꯒꯤ ꯋꯥꯍꯟꯊꯣꯛꯇꯣ ꯃꯗꯨ ꯑꯩꯈꯣꯏ ꯒ꯭ꯔꯥꯝ ꯄꯟꯆꯥꯌꯠꯀꯤ ꯄ꯭ꯔꯙꯥꯟ ꯑꯃ ꯑꯣꯏꯅ, ꯄ꯭ꯔꯙꯥꯟꯗ ꯅꯠꯇꯦ, ꯏꯂꯦꯛꯇꯦꯠ ꯄꯥꯔꯁꯟ ꯈꯨꯗꯤꯡꯃꯛ ꯃꯗꯨ ꯈꯪꯒꯗꯕꯅꯤ꯫ ꯉꯥꯅ ꯏꯁꯤꯡ ꯌꯥꯎꯗꯅ ꯍꯤꯡꯕ ꯉꯝꯗꯕ ꯑꯗꯨꯃꯥꯏꯅ ꯀ꯭ꯂꯕ ꯅꯤꯁꯥꯕꯟ ꯃꯩꯔꯥ ꯄꯥꯏꯕꯤ ꯈꯨꯠꯁꯝꯅꯗꯅ ꯑꯩꯈꯣꯏ ꯄ꯭ꯔꯙꯥꯟꯅ ꯍꯤꯡꯕ ꯉꯝꯗꯦ꯫ ꯑꯣꯖꯥꯒꯤ ꯄꯟꯆꯥꯌꯠꯁꯤꯗꯕꯨ ꯊꯕꯛ ꯑꯃ ꯇꯧꯔꯗꯤ ꯏꯁꯥꯁꯨ ꯍꯦꯛꯇ ꯆꯣꯡꯁꯤꯟꯗꯨꯅ ꯃꯤꯌꯥꯝꯒ ꯊꯕꯛ ꯁꯨꯃꯤꯟꯅꯩ ꯍꯥꯏ, ꯃꯁꯤꯕꯨ ꯀꯔꯤꯒꯤꯅꯣ? ꯑꯩꯅ ꯒ꯭ꯔꯥꯝ ꯄꯟꯆꯥꯌꯠꯀꯤ ꯗꯤꯕꯂꯞꯃꯦꯟ ꯁꯨꯝ ꯇꯧꯔꯛꯄꯁꯤꯗ ꯀꯔꯤ ꯍꯥꯏꯅꯤ, ꯑꯩꯈꯣꯏꯒꯤ ꯑꯩꯅ ꯍꯦꯛ ꯀꯨꯝꯊꯔꯒ ꯍꯦꯛ ꯌꯥꯎꯅꯤꯡꯕ, ꯊꯕꯛ ꯑꯃ ꯁꯨꯔꯁꯨ, ꯗ꯭ꯔꯦꯟ ꯑꯃꯒ ꯆꯜꯂꯁꯨ, ꯃꯗꯨꯒꯤ ꯍꯦꯛꯇ ꯑꯩꯈꯣꯏꯒꯤ ꯉꯥꯛꯏꯕ, ꯑꯗꯒꯤ ꯁ꯭ꯇ꯭ꯔꯤꯛ ꯑꯣꯏꯅꯕ, ꯈꯤꯇꯪ ꯌꯦꯡꯕꯗ ꯍꯦꯛ ꯅꯨꯡꯉꯥꯏꯇꯕꯗꯣ, ꯃꯗꯨꯗ ꯑꯩꯅ ꯍꯦꯛ ꯍꯣꯠꯆꯟ ꯍꯦꯛ ꯌꯥꯎꯕ, ꯑꯁꯤꯒꯨꯝꯕꯁꯦ ꯌꯥꯝ ꯇꯧꯋꯦ꯫ ꯃꯌꯥꯝꯅ, "ꯑꯁ, ꯄ꯭ꯔꯙꯥꯟ ꯑꯗꯨ ꯌꯥꯎꯕ ꯍꯧꯅꯗꯦ, ꯄ꯭ꯔꯙꯥꯟꯗꯤ ꯃꯤꯒꯤ ꯃꯁꯥ ꯅꯥꯟꯅ, ꯃꯤ ꯑꯣꯐꯤꯁꯥꯔꯒꯤ ꯂꯦꯡꯗ, ꯃꯤ ꯑꯣꯅꯔꯦꯕꯜꯕꯨ ꯀꯩꯅꯣꯅꯦ ꯂꯩꯒꯗꯕꯅꯤ" ꯀꯥꯏꯅ ꯌꯥꯝ ꯍꯥꯏꯗꯤ꯫ ꯑꯗꯨ ꯅꯠꯇꯦ꯫ ꯄ꯭ꯔꯙꯥꯟ ꯍꯥꯏꯕꯁꯤ ꯇꯁꯦꯡꯕꯗꯤ ꯃꯤꯌꯥꯝꯒꯤ ꯁꯦꯕꯥꯔꯤ ꯑꯣꯏ ꯂꯥꯛꯑꯕ, ꯏꯁꯝ ꯁꯝꯅ ꯌꯥꯝ ꯐꯖꯗꯕ ꯋꯥꯍꯩꯗ ꯍꯥꯏꯔꯒꯗꯤ ꯑꯩꯈꯣꯏ ꯄ꯭ꯔꯖꯥꯒꯤ ꯑꯩꯗꯤ ꯃꯤꯅꯥꯏꯅꯤ ꯂꯧꯖꯩ꯫ ꯏꯁꯥꯅ ꯌꯥꯎꯖꯔꯒ ꯈꯔ ꯍꯦꯟꯅ ꯐꯖꯒꯅꯤ ꯀꯥꯏ ꯈꯟꯖꯕꯗꯣ, ꯃꯤꯅꯒ ꯁꯨꯔꯝꯃꯒꯗꯤ ꯁꯣꯏꯔꯝꯒꯗ꯭ꯔꯥ, ꯄ꯭ꯔꯖꯥꯅ ꯀꯔꯤ ꯍꯥꯏꯔꯛꯀꯗꯒꯦ ꯀꯥꯏꯅ ꯈꯜꯂꯒ ꯑꯩ ꯑꯦꯅꯤ ꯖꯒꯥ ꯑꯃꯗ ꯗ꯭ꯔꯦꯟ ꯆꯟꯕ ꯈꯪꯗꯦ, ꯀꯔꯤꯒꯨꯝꯕ ꯑꯃ ꯀꯟꯁꯇ꯭ꯔꯛꯁꯟ ꯑꯣꯐ ꯋꯥꯜ, ꯑꯗꯒꯤ ꯐꯦꯟꯁꯤꯡ ꯇꯧꯕꯅꯤ ꯈꯪꯗꯦ, ꯃꯁꯤ ꯑꯩ ꯌꯥꯎꯍꯧꯗ꯭ꯔꯕ ꯑꯩ ꯂꯩꯐꯝ ꯆꯥꯐꯝ ꯈꯪꯗꯦꯕ꯫ ꯃꯗꯨ ꯈꯣꯏꯔꯝꯗꯅ ꯀꯥꯏꯅ ꯑꯩꯈꯣꯏ ꯁꯤꯒꯤ ꯂꯩꯔꯤꯕ ꯆꯥꯎꯔꯕ ꯈꯨꯟꯗ꯭ꯔꯥꯛꯄꯝ KC high ꯁ꯭ꯀꯨꯜꯒꯤ ꯂꯝꯄꯥꯛ, ꯀꯣꯂꯦꯖꯀꯤ ꯍꯦꯛ ꯃꯅꯥꯛꯇ ꯂꯩꯕ ꯂꯝꯄꯥꯛꯁꯦ ꯌꯥꯝ ꯁꯥꯡꯕ ꯂꯝꯄꯥꯛꯅꯤ꯫ ꯃꯁꯤ ꯐꯦꯟꯁꯤꯡ ꯈꯥꯕ ꯍꯥꯏꯕꯁꯦ ꯃꯤꯅ ꯀꯤꯅꯕ ꯄꯣꯠꯅꯤ, ꯃꯔꯝꯗꯤ ꯌꯥꯝ ꯁꯥꯡꯕꯅꯤꯅ꯫ ꯑꯗꯨꯕꯨ ꯃꯁꯤ ꯐꯦꯟꯁꯤꯡ ꯈꯥꯔꯗꯤ ꯐꯖꯅꯤꯗ꯫ ꯕꯣꯜꯁꯤꯡꯁꯤ ꯀꯥꯎꯕ ꯃꯇꯝꯗ ꯁꯣꯔꯣꯛꯇ, ꯃꯦꯟ ꯔꯣꯗꯁꯤꯗ ꯄꯥꯏꯊꯣꯔꯛꯑꯒꯗꯤ ꯕꯣꯜ ꯊꯩꯗꯣꯛꯄꯗ ꯑꯉꯥꯡ ꯑꯃꯅꯤ ꯇꯛꯄ ꯌꯥꯏ꯫ ꯑꯗꯒꯤ ꯌꯥꯝꯅ ꯐꯤꯕꯝ ꯇꯥꯗꯕ ꯍꯥꯏꯇꯥꯔꯦ꯫ ꯃꯁꯤ ꯐꯦꯟꯁꯤꯡ ꯈꯥꯗ ꯌꯥꯗꯦꯅ ꯇꯧꯋꯤ꯫ ꯐꯦꯟꯁꯤꯡ ꯈꯥꯕ ꯀꯥꯟꯁꯤꯁꯨ ꯃꯁꯤ ꯎꯈꯨꯜ ꯇꯧꯕ, ꯁꯧꯕ ꯈꯣꯠꯄ, ꯇꯤꯡꯕ, ꯑꯩ ꯂꯣꯏ ꯌꯥꯎꯔꯤꯅꯤ꯫ ꯃꯔꯝꯗꯤ ꯃꯤꯠꯁꯤꯡꯅ ꯊꯥꯜꯂꯒ ꯁ꯭ꯇ꯭ꯔꯦꯠ ꯑꯣꯏꯅ ꯁꯠ ꯌꯦꯡꯀꯥꯟꯁꯤꯗ ꯁ꯭ꯇ꯭ꯔꯦꯠ ꯇꯥꯗ꯭ꯔꯒꯗꯤ ꯄꯣꯠꯁꯦ ꯐꯖꯔꯣꯏꯗꯕꯅꯤꯅ, ꯃꯤꯌꯥꯝꯅ ꯎꯕ ꯄꯣꯠꯅꯤꯅ, ꯑꯩ ꯌꯥꯎꯍꯧꯗ꯭ꯔꯒꯗꯤ ꯐꯖꯔꯣꯏꯀꯣ ꯈꯜꯂꯤꯅꯦ꯫ ꯑꯗꯣ ꯒꯚꯔꯟꯃꯦꯟꯠꯅ ꯀꯥꯏꯔꯛꯄ ꯄꯩꯁꯥꯗꯨꯗꯤ, ꯃꯗꯨꯒꯤ ꯀꯣꯟꯅꯕ ꯀꯣꯟꯅꯗꯕꯗꯨꯃꯗꯤ ꯑꯩ ꯊꯝꯖꯔꯔꯣꯏ꯫ ꯃꯔꯝꯗꯤ ꯀꯩꯅꯣꯗ ꯑꯌꯥꯝꯕꯅ ꯀꯣꯟꯅꯕ ꯅꯠꯇꯦ꯫ ꯃꯔꯝꯗꯤ ꯀꯩꯅꯣꯗ ꯒ꯭ꯔꯥꯝ ꯄꯟꯆꯥꯌꯠꯀꯤ ꯄꯩꯁꯥꯁꯦ ꯀꯩꯁꯨ ꯀꯌꯥꯝ ꯆꯥꯎꯔꯝꯒꯅꯤꯒꯦ ꯒ꯭ꯔꯥꯝ ꯄꯟꯆꯥꯌꯠ ꯀꯥꯏꯕꯅꯕꯨ? ꯑꯗꯨꯕꯨ ꯇꯧꯔꯤꯕ ꯊꯕꯛꯁꯦ ꯐꯖꯗꯕ ꯌꯥꯗꯦ ꯍꯥꯏꯗꯅ ꯑꯩ ꯉꯁꯤꯐꯥꯎꯗ ꯄꯩꯁꯥ ꯈꯟꯗꯅ ꯑꯩ ꯑꯗꯨꯝ ꯏꯁꯥꯅ ꯈꯔ ꯂꯦꯝꯕ, ꯈꯔ ꯂꯦꯝꯗꯕ, ꯍꯦꯟꯅ ꯄꯨꯊꯕ, ꯑꯗꯨꯒꯤ ꯋꯥꯐꯝ ꯇꯣꯉꯥꯟꯕ ꯑꯃ ꯑꯣꯏꯔꯒ ꯑꯩꯗꯤ ꯐꯖꯗꯕ ꯌꯥꯗꯦꯅ ꯑꯗꯨꯝ ꯇꯧꯖꯩ꯫ ꯍꯧꯖꯤꯛ ꯂꯝꯗꯝꯁꯤꯒꯤ ꯄꯣꯂꯤꯇꯤꯁꯤꯌꯥꯟꯁꯤꯡꯁꯤ ꯉꯥꯌꯣꯟꯕꯤꯒꯨꯝ ꯇꯣꯏ ꯇꯣꯏ ꯋꯥꯁꯛꯄꯗꯒꯤ ꯃꯤꯌꯥꯝꯅ ꯊꯥꯖꯅꯔꯛꯇ꯭ꯔꯦ꯫ ꯃꯇꯥꯡꯁꯤꯗ ꯑꯣꯖꯥꯒꯤ ꯋꯥꯈꯜꯂꯣꯟ ꯈꯔ ꯐꯣꯡꯗꯣꯛꯄꯤꯌꯨ꯫ ꯑꯩꯒꯤꯗꯤ ꯋꯥꯟꯁ ꯂꯥꯎꯕ ꯂꯥꯎꯈ꯭ꯔꯕ, ꯃꯁꯤꯗꯤ ꯑꯣꯅꯔꯦꯕꯜ ꯑꯃ ꯑꯣꯏꯅ ꯂꯥꯎꯈ꯭ꯔꯕꯅꯤꯅ ꯑꯣꯅꯔꯦꯕꯜꯒꯤ ꯃꯥꯏ ꯉꯥꯛꯇ ꯌꯥꯗꯦꯅ ꯑꯩ ꯃꯗꯨꯃꯗꯤ ꯁꯨꯡꯁꯣꯏ ꯁꯣꯏꯗꯅ ꯀꯃꯤꯠꯃꯦꯟ ꯉꯥꯛꯑꯒ ꯑꯩ ꯃꯤꯌꯥꯝꯒꯤ ꯑꯗꯨꯝ ꯇꯧꯏ꯫ ꯏꯁꯝ ꯁꯝꯅ ꯀꯝꯃꯨꯅꯤꯇꯤ ꯍꯣꯜꯁꯦ ꯑꯩ ꯃꯤꯌꯥꯝꯗ ꯁꯥꯒꯦꯅ ꯂꯥꯎꯈꯤꯕꯅꯤ꯫ ꯂꯥꯎꯈ꯭ꯔꯕꯅꯤꯅ ꯁꯥꯗ ꯌꯥꯗꯕꯅꯤꯅ ꯁꯥꯔꯦ꯫ ꯍꯧꯖꯤꯛꯇꯤ ꯃꯤꯌꯥꯝꯅ ꯀꯔꯤ ꯍꯥꯏꯔꯦ? ꯃꯗꯨꯒꯤ ꯄ꯭ꯔꯙꯥꯟꯗꯣ ꯉꯥꯎꯔꯤ ꯐꯩꯔꯤ ꯇꯧꯕ꯭ꯔꯥ ꯅꯠꯇ꯭ꯔꯒ ꯒꯙꯥ ꯁꯨꯔꯤꯔꯥ ꯑꯄꯪꯕꯔꯥ ꯈꯪꯗꯦ, ꯃꯦꯟ ꯃꯥꯟ ꯑꯃ ꯇꯥꯗꯦ꯫ ꯄꯩꯁꯥ ꯅꯨꯡꯁꯥ ꯇꯨꯡꯁꯤꯟꯕꯗꯤ ꯂꯥꯏꯔꯗꯅ ꯄꯩꯁꯥ ꯄꯨꯊꯅꯕ ꯊꯕꯛ ꯉꯥꯛꯇ ꯇꯧꯏ꯫ ꯃꯥꯗꯤ ꯍꯦꯛꯇ ꯂꯥꯎꯕꯨ ꯂꯥꯎꯈ꯭ꯔꯗꯤ, ꯃꯥꯅ ꯂꯥꯎꯈ꯭ꯔꯗꯤ ꯂꯣꯏꯔꯦꯀꯣ ꯍꯥꯏꯅꯩꯌꯦꯕ꯫ ꯃꯥꯅ ꯂꯥꯎꯈ꯭ꯔꯗꯤ ꯂꯣꯏꯔꯦꯀꯣ ꯍꯥꯏꯕ ꯋꯥꯍꯩꯗꯨꯅꯦꯕ ꯑꯣꯅꯔꯦꯕꯜ ꯑꯃ ꯑꯣꯏꯅ ꯉꯥꯛꯀꯗꯕ ꯀꯩꯅꯣꯁꯦ, ꯋꯥꯁꯛꯁꯦ꯫ ꯃꯤꯌꯥꯝꯒꯤ ꯏꯂꯦꯛꯇꯦꯠ ꯑꯃ ꯑꯣꯏꯔꯝꯃꯒ ꯃꯤꯌꯥꯝꯅ ꯃꯤꯅꯝꯕ ꯍꯥꯏꯕꯁꯤꯕꯨ ꯌꯥꯕ꯭ꯔꯥ? ꯃꯅꯤꯄꯨꯔ ꯆꯥꯎꯈꯠꯅꯕ ꯍꯣꯠꯅꯕꯁꯤꯗ ꯄ꯭ꯔꯙꯥꯟ ꯃꯦꯝꯕꯔꯁꯤꯡꯒꯤ ꯌꯥꯝꯅ ꯆꯥꯎꯔꯕ ꯗꯥꯏꯇ ꯂꯩ꯫ ꯑꯗꯨꯅ ꯄ꯭ꯔꯖꯥ ꯁꯦꯛꯁꯟ ꯀꯌꯥꯒ ꯇꯥꯟꯅꯔꯒ ꯒ꯭ꯔꯥꯝ ꯄꯟꯆꯥꯌꯠꯀꯤ ꯒ꯭ꯔꯥꯝ ꯁꯚꯥꯅ ꯆꯍꯤꯒꯤ GPDP, gram panchayat development ꯄ꯭ꯂꯥꯟꯁꯤꯗ ꯄ꯭ꯔꯖꯥ ꯃꯌꯥꯝꯒꯤ ꯑꯄꯥꯝꯕꯗꯨ ꯈꯟꯀꯠꯂꯦ ꯍꯥꯏꯔꯒ ꯃꯦꯟ ꯄꯣꯏꯟꯠꯇ ꯐꯣꯀꯁ ꯇꯧꯔꯒ ꯑꯩꯈꯣꯏꯒꯤ ꯄ꯭ꯔꯙꯥꯟꯁꯤꯡꯅ ꯊꯃꯣꯏ ꯁꯦꯡꯅ ꯊꯕꯛꯁꯦ ꯇꯧꯃꯤꯟꯅꯖꯕ ꯄꯥꯝꯖꯩ꯫ ꯑꯗꯨꯒ ꯑꯩꯈꯣꯏ ꯄ꯭ꯔꯙꯥꯟꯁꯤꯡꯁꯦ ꯂꯤꯡꯖꯦꯜ ꯃꯥꯟꯅꯅ ꯑꯃꯒ ꯑꯃꯒ ꯇꯥꯟꯅꯔꯒ, "ꯚꯥꯏ, ꯅꯪꯒꯤꯗꯨꯅ ꯀꯩ ꯇꯧꯔꯦ? ꯑꯩꯒꯤꯗꯨꯅ ꯁꯤ ꯇꯧꯔꯤ, ꯑꯩꯒꯤ ꯖꯒꯥꯗꯗꯤ ꯁꯤ ꯍꯥꯡꯉꯤꯅꯦꯍꯦ, ꯅꯪꯒꯤꯗꯨꯅ ꯀꯃꯥꯏꯅ ꯇꯧꯗꯅ ꯇꯧꯔꯒ ꯀꯅꯥꯗ ꯇꯥꯟꯅꯔꯒ ꯇꯧꯔꯤꯕꯅꯣ?" ꯍꯥꯏꯕꯅꯆꯤꯡꯕ ꯄ꯭ꯔꯖꯥꯒꯤ ꯗꯤꯕꯂꯞꯃꯦꯟꯁꯤꯡꯁꯦ, ꯁꯣꯠꯊꯔꯤꯕꯁꯤꯡꯁꯦ, ꯃꯁꯤ ꯃꯦꯀꯞ ꯇꯧꯅꯕ ꯑꯩꯈꯣꯏ ꯍꯣꯠꯅꯃꯤꯟꯅꯕ ꯄꯥꯝꯃꯤ꯫ ꯑꯣꯖꯥ ꯏꯕꯣꯆꯧꯒꯤ ꯍꯧꯈ꯭ꯔꯕ ꯏꯂꯦꯛꯇ꯭ꯔꯣꯒꯤ ꯄꯨꯟꯁꯤ ꯋꯥꯔꯤ ꯈꯔꯗꯪ ꯃꯤꯌꯥꯝꯗ ꯄꯥꯎꯗꯝꯕꯤꯌꯨ꯫ ꯑꯩ 1990ꯗ ꯑꯩ ꯑꯗꯨꯃꯥꯏꯅ ꯇꯧꯗꯅ ꯏꯁꯩꯁꯤ ꯌꯥꯝꯅ ꯄꯣꯄꯨꯂꯔ ꯑꯣꯏꯔꯛꯈꯤ꯫ ꯃꯣꯏꯔꯥꯡꯒꯤ INA ꯍꯣꯜꯗ ꯏꯂꯦꯛꯇ꯭ꯔꯣ ꯅꯥꯏꯠ ꯇꯧꯏ꯫ ꯌꯥꯝ ꯁꯦꯡꯅ ꯑꯁ, ꯏꯁꯩ ꯆꯠꯄ ꯍꯥꯏꯕꯁꯦ ꯑꯩꯈꯣꯏꯒꯤ ꯅꯨꯡꯉꯥꯏꯕ ꯀꯌꯥ ꯑꯃ, ꯈꯨꯗꯣꯡꯊꯤꯕꯁꯨ ꯀꯌꯥ ꯑꯃ ꯑꯗꯨꯝ ꯅꯪꯉꯤ꯫ ꯑꯩꯈꯣꯏꯒꯤ ꯑꯣꯖꯥ ꯄꯥꯍꯔꯤꯒ ꯏꯕꯥꯅꯤ ꯈꯛꯇ ꯑꯩꯈꯣꯏ ꯀꯥꯡꯆꯨꯞꯂꯣꯝꯗ ꯆꯦꯔꯤꯇꯤ ꯁꯣ ꯇꯧꯏ꯫ ꯑꯣꯟꯂꯤ ꯑꯣꯖꯥ ꯄꯥꯍꯔꯤ ꯏꯕꯥꯅꯤ ꯈꯛꯇꯅ ꯇꯧꯕꯅꯤ꯫ ꯑꯗꯣ ꯑꯣꯖꯥ ꯄꯥꯍꯔꯤꯁꯨ ꯂꯩꯈꯤꯗ꯭ꯔꯦ꯫ ꯌꯥꯝ ꯅꯨꯡꯁꯤ ꯑꯩꯈꯣꯏꯒꯤ ꯑꯣꯖꯥꯗꯣ, ꯌꯥꯝ ꯆꯝꯖꯕꯅꯤ꯫ ꯑꯗꯨꯒ ꯑꯩꯈꯣꯏꯒꯤ ꯈꯨꯟ ꯖꯣꯏꯀꯨꯃꯥꯔꯒ ꯑꯩꯒꯁꯨ ꯑꯃꯨꯛ ꯆꯥꯟꯗꯦꯜꯗ ꯑꯃꯨꯛ, ꯆꯥꯟꯗꯦꯜꯒꯤ ꯀꯝꯃꯨꯅꯤꯇꯤ ꯍꯣꯜꯗ ꯏꯕꯥꯅꯤ ꯈꯛꯇ ꯑꯃꯨꯛ ꯆꯦꯔꯤꯇꯤ ꯁꯣ ꯇꯧꯏ꯫ ꯁꯨꯃꯥꯏꯅ ꯃꯊꯪ ꯃꯊꯪ ꯌꯥꯝ ꯆꯠꯂꯦ꯫ ꯃꯤꯌꯥꯝꯅ ꯄꯥꯝꯅꯕ ꯁꯩꯁꯛꯄ ꯑꯃ ꯑꯣꯏꯔꯝꯕꯗꯒꯤ ꯀꯔꯤ ꯋꯥꯈꯜꯗꯒꯤ ꯄꯣꯂꯤꯇꯤꯛꯁꯇ ꯈꯣꯡ ꯊꯥꯡꯖꯤꯜꯂꯛꯈꯤꯕꯅꯣ? ꯉꯁꯥꯏꯒꯤ ꯏꯁꯩꯁꯤꯅ ꯑꯩꯈꯣꯏꯒꯤ ꯄꯥꯝꯖꯕꯒꯤꯗꯤ ꯑꯣꯏꯔꯒ, ꯑꯩꯈꯣꯏꯒꯤ ꯁꯃꯥꯖꯒꯤ ꯁꯤꯁꯨ ꯁꯦꯕꯥꯅꯤ, ꯁꯦꯕꯥꯕꯨꯗꯤ꯫ ꯑꯗꯨꯕꯨ ꯑꯩꯒꯤ ꯈꯨꯡꯒꯪ ꯂꯩꯀꯥꯏ ꯆꯥꯎꯈꯠꯍꯟꯒꯦ, ꯑꯩꯒꯤ ꯂꯩꯀꯥꯏ ꯐꯒꯠꯍꯟꯒꯦ, ꯑꯩꯒꯤ ꯀꯦꯟꯗ꯭ꯔ ꯐꯒꯠꯍꯟꯒꯦ, ꯍꯥꯏꯗꯅ ꯑꯩꯅ ꯁꯦꯝꯅꯤꯡꯕ ꯃꯤ ꯁꯦꯝꯕ ꯉꯝꯃꯛꯇꯕ, ꯏꯁꯥ ꯈꯛꯀꯤ ꯏꯟꯇꯔꯇꯦꯟꯃꯦꯟ ꯑꯣꯏꯅ ꯏꯗꯣꯝ ꯈꯛꯇꯪꯒꯤ ꯃꯃꯤꯡ ꯆꯠꯍꯟꯕꯒꯤ, ꯑꯩꯈꯣꯏꯒꯤ ꯀꯔꯤ ꯍꯥꯏꯅꯤ, ꯅꯨꯡꯉꯥꯏꯖꯕꯗꯤ ꯂꯩꯖꯔꯒꯁꯨ ꯄ꯭ꯔꯖꯥ ꯁꯦꯝꯕ ꯉꯝꯃꯛꯇꯕꯅꯤꯅ ꯑꯩꯁꯤ ꯃꯁꯤꯗꯤ ꯁꯤꯅꯁꯨ ꯌꯥꯔꯔꯣꯏ, ꯑꯗꯨꯗꯤ ꯀꯃꯥꯏꯅ ꯇꯧꯁꯤꯒꯦ ꯍꯥꯏꯗꯅ ꯒꯦꯞ ꯑꯃꯈꯛ ꯂꯩ꯫ ꯃꯁꯤꯗꯤ ꯌꯥꯔꯣꯏ ꯍꯥꯏꯗꯅ ꯑꯩꯁꯦ ꯑꯃꯨꯛ ꯑꯩꯈꯣꯏꯒꯤ ꯎꯄꯨ ꯀꯥꯡꯊꯣꯟ ꯆꯟꯗꯅ ꯎ ꯁꯨꯗꯅ ꯑꯃꯨꯛ ꯂꯤꯡꯈꯠꯂꯒꯦꯅ ꯑꯃꯨꯛ ꯎ ꯁꯨꯗꯅ ꯎꯄꯨ ꯀꯥꯡꯊꯣꯟ ꯆꯟ ꯈꯣꯠꯇꯅ ꯑꯃꯨꯛ ꯇꯧꯔꯝꯃꯤ꯫ ꯑꯩ ꯎꯄꯨ ꯀꯥꯡꯊꯣꯟ ꯆꯟꯕ ꯈꯣꯠꯄ, ꯑꯝꯕꯥꯔꯤ ꯆꯟꯕ ꯈꯣꯠꯄ, ꯑꯩ ꯂꯣꯏꯅꯃꯛ ꯑꯣꯜ ꯇ꯭ꯔꯦꯟ ꯑꯩ ꯂꯣꯏ ꯍꯩꯖꯩ꯫ ꯌꯥꯝ ꯁꯦꯡꯅ ꯑꯩꯒꯤ ꯏꯈꯥꯗ ꯁꯥꯇ꯭ꯔ ꯀꯌꯥ ꯑꯃ ꯂꯩ, ꯑꯗꯨ ꯃꯈꯣꯏꯅ ꯁꯨꯍꯧꯔꯦ꯫ ꯑꯗꯨ ꯃꯇꯨꯡꯗꯒꯤꯗꯤ ꯑꯩꯈꯣꯏꯒꯤ ꯐꯥꯗꯔꯁꯦ ꯑꯩꯈꯣꯏ ꯄ꯭ꯔꯙꯥꯟ ꯏꯂꯦꯛꯁꯟ ꯂꯦꯞꯄꯝꯃꯦ꯫ ꯑꯗꯨꯁꯨ ꯏꯄꯥꯗꯨꯁꯨ ꯑꯩꯅ ꯂꯦꯞꯄꯣ ꯂꯦꯞꯄꯣꯅ ꯂꯦꯞꯍꯟꯈꯤꯕꯅꯤ꯫ ꯌꯥꯝꯅ ꯏꯄꯥꯗꯨꯗꯤ ꯌꯥꯝ ꯁꯤꯝꯄꯜ ꯑꯣꯏꯕ ꯍꯦꯟꯃꯟꯈꯤꯗꯅ ꯚꯣꯠ ꯈꯣꯝꯃꯣꯅ ꯆꯠꯈ꯭ꯔꯒ ꯃꯤꯒꯤ ꯌꯨꯝꯗꯒꯤ ꯆꯥ ꯊꯛꯑꯒ ꯇꯟ ꯆꯥꯔꯒ ꯍꯜꯂꯛꯑꯒ ꯍꯥ ꯍꯥ ꯅꯣꯛꯑ ꯌꯨꯝꯗ ꯍꯜꯂꯛꯄ ꯏꯄꯥ ꯑꯣꯏꯕ꯫ ꯃꯤ ꯌꯨꯝꯗ ꯚꯣꯠ ꯄꯤꯕꯤꯌꯨ ꯍꯥꯏꯕꯁꯤ ꯏꯀꯥꯏꯖꯕ ꯑꯣꯏꯕ꯫ ꯑꯗꯨꯅ ꯚꯣꯠꯇꯨ ꯈꯖꯤꯛꯇꯗ ꯑꯩꯈꯣꯏ ꯐꯥꯗꯔꯗꯣ ꯃꯥꯏ ꯈꯨꯍꯧꯏ꯫ ꯑꯗꯨ ꯑꯣꯏꯇꯥꯔꯗꯤ ꯏꯄꯥꯅ ꯄꯥꯝꯃꯝꯕ ꯊꯕꯛꯁꯦ ꯃꯆꯥ ꯅꯤꯄꯥ ꯑꯩꯍꯥꯛꯅ ꯃꯁꯤ ꯏꯄꯥꯗꯨꯁꯨ ꯑꯩꯅ ꯏꯟꯁꯤꯜꯂꯨꯕꯅꯤꯅ ꯏꯄꯥꯒꯤ ꯑꯃꯨꯛꯇꯪ ꯃꯪꯂꯥꯟꯁꯦ ꯃꯪꯐꯥꯎꯅꯍꯟꯒꯦ ꯃꯆꯥ ꯑꯃ ꯑꯣꯏꯅ꯫ ꯑꯗꯨꯒ ꯏꯄꯥꯅ ꯈꯜꯂꯝꯕ ꯊꯕꯛꯁꯤꯡꯗꯣ ꯂꯩꯀꯥꯏꯁꯤꯗ ꯄꯥꯡꯊꯣꯛꯄ ꯉꯝꯖꯒꯦ ꯍꯥꯏꯗꯅ ꯑꯩꯅ ꯏꯁꯣꯔꯗ ꯅꯤꯖꯩ, ꯊꯃꯣꯏꯗꯁꯨ ꯂꯥꯠꯆꯩ꯫ ꯑꯗꯨꯗꯒꯤ ꯑꯩ ꯒ꯭ꯔꯥꯝ ꯄꯟꯆꯥꯌꯠꯀꯤ ꯄ꯭ꯔꯙꯥꯟꯁꯤ ꯃꯤꯌꯥꯝꯅꯁꯨ "ꯅꯪ ꯅꯠꯇꯗꯤ ꯌꯥꯔꯣꯏ, ꯅꯪ ꯂꯦꯞꯄꯣ, ꯅꯪ ꯂꯦꯞꯄꯣꯅ" ꯃꯌꯥꯝꯅ ꯍꯥꯏꯔꯛꯄ ꯇꯥꯟꯖꯥ ꯏꯍꯧ ꯑꯃꯈꯛꯀ ꯂꯣꯏꯅꯅ ꯑꯩ ꯄ꯭ꯔꯙꯥꯟꯁꯤ ꯂꯦꯞꯆꯔꯛꯄꯅꯤ꯫ ꯑꯣꯖꯥꯅ ꯑꯍꯥꯟꯕ ꯄ꯭ꯔꯙꯥꯟ ꯀꯥꯔꯛꯈꯤꯕꯒꯤ ꯑꯋꯥ ꯅꯨꯡꯉꯥꯏ ꯈꯔꯗꯪ ꯁꯤꯌꯥꯔ ꯇꯧꯕꯤꯌꯨ꯫ ꯃꯌꯥꯝꯁꯤꯅ, ꯑꯩꯕꯨꯗꯤ ꯑꯩꯈꯣꯏꯒꯤ ꯄꯩꯁꯥ ꯄꯥꯏꯗꯕꯒꯤꯗ ꯍꯥꯏꯔꯒꯅ ꯀꯥꯔꯣꯏꯗ꯭ꯔꯥꯅ ꯄꯥꯈꯠꯅꯩ꯫ ꯑꯗꯒꯤ ꯄꯩꯁꯥ ꯄꯥꯏꯕ ꯀꯦꯟꯗꯤꯗꯦꯠ ꯃꯈꯣꯏ ꯑꯅꯤꯁꯤꯗꯤ ꯃꯣꯏꯅ ꯃꯥꯏ ꯄꯥꯛꯄꯔꯣꯝꯗ ꯄꯥꯏ꯫ ꯑꯗꯨꯕꯨ ꯑꯩꯒꯤ ꯊꯃꯣꯏꯗꯗꯤ ꯄ꯭ꯔꯖꯥ ꯀꯟꯇꯦꯛ ꯇꯧꯕ, ꯄ꯭ꯔꯖꯥꯅ ꯅꯨꯡꯁꯤꯕꯤꯈꯤꯕ, ꯃꯤꯠꯇ ꯄꯤ ꯇꯥꯔꯒ ꯃꯥꯡꯒꯣꯜ ꯄꯤꯕꯤꯔꯛꯈꯤꯕꯗꯨ ꯃꯁꯤꯡ ꯊꯤꯕꯗ ꯃꯈꯣꯏ ꯑꯅꯤꯒꯤ ꯚꯣꯠꯁꯤꯒ ꯑꯩ ꯏꯊꯟꯗꯒ ꯃꯥꯟꯅꯒꯅꯤ ꯍꯥꯏꯁꯦ ꯑꯩ ꯊꯃꯣꯏꯗ ꯑꯆꯦꯠꯄ ꯊꯥꯖꯕ ꯊꯝꯈꯤ꯫ ꯑꯗꯨꯅ ꯃꯔꯝ ꯑꯣꯏꯔꯒ ꯃꯌꯥꯝꯅ ꯑꯩꯅ ꯚꯣꯠ ꯈꯣꯝꯖꯕꯗ "ꯂꯥꯏꯔꯕ ꯈꯝꯕ ꯂꯥꯛꯑꯦ, ꯚꯣꯠ ꯈꯣꯝꯕ ꯂꯥꯏꯔꯕ ꯈꯝꯕ ꯂꯥꯛꯑꯦ" ꯍꯥꯏꯗꯅ ꯑꯩꯁꯦ "ꯅꯪꯗ ꯃꯥꯏ ꯄꯥꯛꯎꯀꯣ, ꯅꯪꯗ ꯃꯥꯏ ꯄꯥꯛꯎꯀꯣꯅ" ꯃꯌꯥꯝ ꯅꯥꯟꯊꯕꯤ꯫ ꯑꯩ ꯇꯁꯦꯡꯅ ꯑꯗꯨꯒꯤ ꯄ꯭ꯔꯙꯥꯟ ꯏꯂꯦꯛꯁꯟꯗꯨꯗ ꯑꯩ ꯁꯦꯟꯒꯤ ꯃꯇꯥꯡꯗ, ꯃꯅꯤꯒꯤ ꯃꯇꯥꯡꯗ ꯑꯩ ꯌꯥꯝꯅ ꯋꯥꯖꯈꯤ꯫ ꯋꯥꯔꯁꯨ ꯑꯩ ꯀꯔꯤꯁꯨ ꯅꯤꯡꯍꯟꯅꯕ ꯂꯩꯇꯦ꯫ ꯃꯔꯝꯗꯤ ꯄꯩꯁꯥꯗꯤ ꯀꯩꯁꯨ ꯅꯠꯇꯦ, ꯚꯣꯠꯇ ꯁꯦꯟꯄꯤ ꯊꯤꯗꯨꯅꯤ, ꯄ꯭ꯔꯖꯥꯒꯤ ꯊꯥꯖꯕꯗꯨꯅꯦꯅ ꯈꯜꯂꯒ ꯑꯩ ꯄ꯭ꯔꯖꯥꯒ ꯑꯩꯒ ꯗꯥꯏꯔꯦꯛ ꯗꯥꯏꯔꯦꯛ ꯊꯦꯡꯅꯔꯒ ꯇꯧꯖꯕ ꯃꯇꯝꯗ ꯃꯈꯣꯏꯅ ꯄꯤꯔꯛꯈꯤꯕ ꯕꯣꯔꯁꯤꯡ, ꯋꯥꯍꯩꯁꯤꯡ ꯑꯗꯨꯅ ꯑꯩ ꯃꯥꯏ ꯄꯥꯛꯀꯅꯦꯅ ꯈꯜꯂꯒ ꯑꯩ ꯂꯦꯞꯄꯤꯕ ꯀꯦꯟꯗꯤꯗꯦꯠ ꯑꯅꯤꯗꯨꯅ DCꯒꯤ ꯀꯥꯎꯟꯇꯤꯡ ꯇꯧꯔꯤꯕ ꯑꯗꯨꯒꯨꯝꯂꯕ ꯔꯨꯝꯗꯨꯗ ꯆꯠꯄ ꯉꯝꯗꯦ꯫ ꯑꯩꯅ ꯑꯗꯨꯒꯨꯝꯕ ꯀꯥꯎꯟꯇꯤꯡ ꯇꯧꯔꯤꯕ DCꯒꯤ ꯔꯨꯝꯗꯨꯗ ꯆꯪꯉꯒ ꯚꯣꯠꯀꯤ ꯄꯩꯈꯠꯂꯛꯄ ꯆꯦ ꯃꯌꯥꯝꯗꯣ ꯑꯩꯅ ꯊꯥꯅ ꯊꯥꯅ ꯄꯩꯔꯝꯒꯗꯕꯗꯣ ꯑꯩ ꯌꯦꯡꯅꯤꯡꯃꯟꯗꯅ ꯑꯩ ꯆꯠꯈꯤ꯫ ꯄ꯭ꯔꯙꯥꯟ ꯑꯃ ꯑꯣꯏꯔꯨꯕꯅ ꯈꯨꯡꯒꯪꯒꯤ ꯄ꯭ꯔꯖꯥꯅ ꯊꯦꯡꯅꯔꯤꯕꯁꯤꯡ ꯃꯅꯨꯡ ꯊꯤꯠꯅ ꯈꯪꯂꯨꯕꯒꯤ ꯑꯋꯥ ꯅꯨꯡꯉꯥꯏ ꯈꯔꯗꯪ ꯐꯣꯡꯗꯣꯛꯄꯤꯌꯨ꯫ ꯅꯤꯡꯕꯗꯤ ꯌꯥꯝ ꯊꯨꯡꯍꯟꯅꯤꯡꯕ, ꯑꯗꯨꯒ ꯑꯋꯥꯕꯁꯤꯡꯗꯨ ꯖꯤꯡꯒ ꯄꯥꯜ ꯑꯅꯤꯗ ꯂꯩꯕꯤꯌꯨ, ꯑꯍꯨꯝꯗ ꯂꯩꯕꯤꯌꯨ, ꯑꯗꯨꯗꯒꯤ ꯑꯩꯈꯣꯏꯒꯤ ꯁꯦꯅꯤꯇꯔꯤ ꯂꯦꯇ꯭ꯔꯤꯟ ꯁꯥꯕꯤꯌꯨ, ꯑꯗꯩ ꯑꯩꯒꯤ ꯁꯨꯃꯥꯡ ꯊꯣꯟꯕꯤꯌꯨ, ꯁꯤꯒꯨꯝꯕ ꯑꯩꯒꯤ ꯆꯥꯛꯁꯪꯗꯣ ꯇꯞꯊꯕꯤꯌꯨ, ꯁꯤꯒꯨꯝꯕ ꯋꯥꯔꯕꯅꯤꯅ, ꯑꯗꯒꯤ ꯑꯩꯒꯤ ꯏꯃꯨꯡꯒꯤ ꯑꯅꯥ ꯑꯌꯦꯛ ꯂꯩꯇ꯭ꯔꯦ, ꯂꯨꯄꯥ 5000ꯗ ꯂꯩꯕ꯭ꯔꯥ, 3ꯗ ꯂꯩꯕ꯭ꯔꯥ, ꯄ꯭ꯔꯙꯥꯟꯕꯨ ꯃꯇꯦꯡ ꯄꯥꯡꯕꯤꯌꯨ ꯍꯥꯏꯕꯗ ꯑꯩ ꯊꯃꯣꯏꯅ ꯃꯤꯠꯀꯤ ꯄꯤ ꯇꯥꯅꯤꯡꯉꯤ, ꯌꯥꯝ ꯁꯦꯡꯅ ꯑꯋꯥꯕꯗꯨ ꯎꯕꯗ꯫ ꯑꯗꯨꯕꯨ ꯑꯩꯈꯣꯏꯅ ꯃꯗꯨ ꯂꯣꯏꯅꯃꯛ ꯁꯣꯜꯕ ꯇꯧꯕ ꯉꯝꯗꯦ꯫ ꯌꯥꯝꯅ ꯋꯥꯔꯕ, ꯎꯄꯥꯏ ꯂꯩꯇ꯭ꯔꯕꯗꯨꯗꯤ ꯑꯩ ꯁꯣꯜꯕ ꯇꯧꯏ꯫ ꯏꯁꯝ ꯁꯝꯅ ꯑꯩꯈꯣꯏꯒꯤ ꯂꯩꯀꯥꯏꯃꯛꯁꯤꯗ ꯑꯗꯨꯝ ꯍꯪꯕꯤꯔꯒ ꯈꯪꯒꯅꯤ, ꯑꯩꯈꯣꯏꯒꯤ ꯁꯅꯥꯁꯝꯒꯤ ꯁꯨꯔꯆꯥꯜ ꯑꯅ, ꯃꯥꯁꯨ ꯑꯩꯈꯣꯏꯒꯤ ꯌꯥꯝꯅ ꯅꯨꯡꯁꯤꯕ ꯑꯩꯒꯤ ꯏꯅꯥꯎꯅꯤ, ꯑꯩꯈꯣꯏꯒꯤ ꯏꯈꯥꯅꯤ, ꯌꯥꯝ ꯅꯧꯔꯤꯕ꯫ ꯑꯗꯣ ꯃꯥꯁꯤ ꯀꯤꯗꯅꯤ ꯑꯅꯤꯃꯛ ꯐꯦꯜ ꯑꯣꯏꯔꯛꯇꯅ ꯀꯤꯗꯅꯤ ꯇ꯭ꯔꯥꯟꯁꯐꯔ ꯇꯧꯕꯒꯤ ꯇꯥꯟꯖꯥ ꯂꯥꯛꯇꯅ ꯃꯥꯁꯦ ꯄꯩꯁꯥ ꯂꯩꯇꯗꯅ ꯉꯥꯎ ꯆꯦꯟꯕꯗꯒꯤ ꯑꯩꯉꯣꯟꯗ ꯂꯨꯄꯥ ꯂꯥꯈ 1 ꯅꯤ꯫ ꯑꯗꯨ ꯀꯩꯁꯨ ꯂꯩꯇꯕ ꯂꯥꯏꯔꯔꯕ ꯄ꯭ꯔꯙꯥꯟ ꯑꯩꯉꯣꯟꯗ ꯂꯨꯄꯥ ꯂꯥꯈ 1ꯗꯣ ꯇꯁꯦꯡꯕꯗꯤ ꯌꯥꯝꯅ ꯑꯋꯥꯕ ꯀꯣꯛꯇ ꯕ꯭ꯔꯖ ꯇꯥꯕ ꯑꯃꯒꯨꯝꯕꯅꯤ꯫ ꯑꯗꯨꯕꯨ ꯅꯨꯡꯁꯤꯕ ꯃꯤꯑꯣꯏꯕꯒꯤ ꯋꯥꯈꯜꯂꯣꯟꯗꯨꯅ ꯃꯔꯝ ꯑꯣꯏꯔꯒ ꯃꯥꯒꯤ ꯂꯨꯄꯥ ꯂꯥꯈꯁꯦ ꯑꯩ ꯄꯥꯡꯕ ꯉꯝꯗ꯭ꯔꯒꯗꯤ ꯑꯩ ꯀꯩꯗꯧꯗꯣꯏꯅꯣ? ꯑꯁꯤꯒꯨꯝꯕ ꯃꯤꯒꯤ ꯄꯨꯟꯁꯤ ꯑꯃ ꯀꯟꯕꯁꯤꯕꯨ ꯀꯩꯗꯧꯕꯒꯤ ꯑꯩ ꯉꯝꯃꯣꯏꯗꯣꯏꯅꯣ ꯍꯥꯏ ꯑꯩꯅ ꯀꯣꯏꯊꯤ ꯊꯤꯔꯒ ꯑꯩ ꯃꯥꯒꯤ ꯂꯨꯄꯥ ꯂꯥꯈꯇꯣ ꯃꯥꯒꯤ ꯀꯤꯗꯅꯤ ꯇ꯭ꯔꯥꯟꯁꯐꯔ ꯇꯧꯕꯗ ꯑꯩꯅ ꯄꯥꯡꯉꯤ꯫ ꯑꯗꯣ ꯃꯥꯁꯦ ꯍꯧꯖꯤꯛ ꯅꯥꯕ ꯍꯜꯂꯛꯑꯒ ꯍꯧꯖꯤꯛꯇꯤ ꯑꯗꯨꯝ ꯃꯁꯥꯁꯦ ꯐꯅ ꯁꯦꯝꯃꯤ, ꯐꯅ ꯆꯦꯜꯂꯦ꯫ ꯑꯗꯣ ꯃꯥꯒꯤ CMHT card ꯁꯥꯕꯤꯌꯨ ꯍꯥꯏꯗꯅ ꯑꯃꯨꯛ ꯅꯨꯡꯉꯥꯏꯔꯛꯇ꯭ꯔꯒꯗꯤ ꯍꯥꯏꯅ ꯑꯩ CMHT ꯀꯥꯔꯗꯁꯨ ꯉꯁꯤ 5ꯅꯤ 6ꯅꯤꯁꯤ ꯃꯃꯥꯡꯗ ꯑꯩꯅ ꯁꯥꯔꯒ ꯃꯌꯨꯝꯗꯁꯨ ꯊꯤꯜꯂꯨꯔꯦ꯫ ꯍꯦꯛ ꯑꯌꯨꯛꯇꯩꯅ ꯅꯨꯃꯤꯠ ꯇꯥꯐꯥꯎꯁꯦ ꯂꯩꯕ꯭ꯔꯣ ꯂꯩꯕ꯭ꯔꯣ ꯍꯥꯏꯕꯒꯤ ꯄꯥꯎꯈꯨꯝꯁꯤ ꯃꯦꯟꯇꯦꯟ ꯇꯧꯅꯕ ꯍꯣꯠꯅꯕ, ꯃꯁꯤꯒꯤ ꯃꯥꯏ ꯄꯥꯛꯅ ꯍꯣꯠꯅꯕꯗ ꯑꯩ ꯊꯕꯛ ꯁꯨꯔꯒ ꯂꯩꯕ ꯌꯥꯗꯦ꯫ ꯀꯔꯤꯒꯤꯅꯣ, ꯄ꯭ꯔꯙꯥꯟ ꯑꯣꯏꯔꯒ ꯃꯥꯅ ꯎ ꯁꯨꯔꯒ ꯂꯦꯜꯂꯒ ꯂꯩꯔꯤꯁꯦ ꯈꯣꯠꯂꯤꯁꯦ ꯍꯥꯟꯅ ꯈꯟꯈꯤꯗꯕ꯫ ꯑꯗꯨꯅ ꯉꯁꯤ ꯐꯥꯎꯕꯗ ꯑꯩ ꯄ꯭ꯔꯖꯥꯗꯒꯤ ꯑꯃꯗꯤ ꯖꯣꯕ ꯀꯥꯔꯗꯇꯒꯤ, ꯔꯦꯁꯤꯗꯦꯟꯁ ꯁꯥꯔꯇꯤꯐꯤꯀꯦꯠꯇꯒꯤ ꯑꯩ ꯁꯨꯛꯆꯤꯡ ꯆꯥꯎꯕ ꯅꯌꯥ ꯄꯩꯁꯥ ꯂꯨꯄꯥ 10 ꯐꯥꯎꯕ ꯑꯩ ꯂꯧꯖꯗꯦ꯫ ꯑꯩꯅ ꯍꯦꯛ ꯄ꯭ꯔꯙꯥꯟ ꯄꯥꯏꯕꯗꯒꯤ ꯑꯩꯈꯣꯏ ꯁꯣꯝꯗ ꯂꯩꯔꯤꯕ ꯑꯩꯒꯤ ꯒ꯭ꯔꯥꯝ ꯄꯟꯆꯥꯌꯠꯀꯤ ꯄ꯭ꯔꯖꯥ ꯑꯌꯥꯝꯕ DC ꯆꯠꯄꯒꯤ ꯑꯋꯥꯕꯗꯣ ꯃꯗꯨ ꯑꯩꯅ ꯂꯣꯏ ꯗꯥꯏ ꯂꯧꯔꯦ꯫ OBC ꯇꯥꯟꯅꯕ, ꯍꯛꯁꯦꯜ ꯀꯥꯔꯗ, CMHT ꯇꯥꯟꯅꯕ, ꯗꯦꯠ, ꯕꯥꯔꯊ ꯇꯥꯟꯅꯕ, ꯑꯁꯤꯗꯁꯨ ꯅꯠꯇꯅ DCꯗ ꯄꯇꯥ ꯐꯤ ꯊꯤꯕ ꯈꯣꯠꯄ ꯃꯌꯥꯝ ꯑꯃ, ꯃꯁꯤ ꯑꯩꯅ ꯃꯁꯤ ꯄ꯭ꯔꯖꯥꯁꯤꯡꯗ ꯑꯗꯨꯝ ꯍꯪꯕꯤꯔꯣ꯫ ꯑꯩꯅ ꯉꯁꯤ ꯉꯥꯡꯖꯔꯤꯕꯁꯤ ꯄ꯭ꯔꯖꯥ ꯈꯨꯗꯤꯡꯃꯛꯅ ꯇꯥꯒꯗꯕ ꯋꯥꯐꯝꯅꯤ꯫ ꯑꯗꯨꯅ ꯄ꯭ꯔꯖꯥꯅ ꯇꯥꯒꯗꯕ ꯋꯥꯐꯝꯗ ꯑꯩꯅ ꯄꯪꯍꯥꯏ ꯍꯥꯏꯖꯤꯟꯕ ꯌꯥꯕꯁꯨ ꯅꯠꯇꯦ꯫ ꯃꯁꯤ ꯂꯣꯏꯅꯃꯛꯁꯦ ꯑꯩꯅ ꯗꯥꯏꯇ ꯂꯣꯏꯅꯃꯛ ꯂꯧꯔꯦ꯫ ꯑꯗꯨꯒ ꯃꯗꯨ ꯑꯩꯍꯥꯛꯅ ꯄ꯭ꯔꯖꯥꯁꯤꯡꯗꯒꯤ ꯄꯩꯁꯥꯁꯦ ꯍꯦꯟꯖꯟꯅ ꯂꯧꯕ ꯑꯝꯇ ꯌꯥꯎꯗꯦ꯫ ꯐ꯭ꯔꯤꯗ ꯑꯌꯥꯝꯕ ꯑꯩ ꯀꯠꯊꯣꯛꯑꯒ ꯊꯕꯛꯁꯤ ꯑꯌꯥꯝꯕ ꯇꯧꯏ꯫ ꯃꯤꯌꯥꯝꯒꯤ ꯊꯥꯒꯠ ꯋꯥꯍꯩꯇꯕꯨ ꯉꯥꯏꯖꯔꯤꯕ ꯁ꯭ꯔꯤ ꯑꯕꯨꯖꯝ ꯏꯕꯣꯆꯧ ꯉꯁꯤꯁꯨ ꯃꯤꯌꯥꯝꯒꯤ ꯆꯥꯎꯈꯠ ꯊꯧꯔꯥꯡꯒꯤ ꯊꯕꯛ ꯍꯟꯕ ꯂꯩꯇ꯭ꯔꯤ꯫ ꯃꯍꯥꯛꯅ ꯈ꯭ꯋꯥꯏꯗꯒꯤ ꯄꯥꯝꯖꯕꯁꯤ ꯈꯨꯡꯒꯪꯒꯤ ꯄ꯭ꯔꯖꯥꯁꯤꯡꯒ ꯇꯣꯠꯅ ꯇꯤꯟꯅꯅ ꯂꯩꯕꯗꯨꯅꯤ꯫ ꯉꯁꯤꯒꯤꯗꯃꯛꯇꯗꯤ ꯃꯇꯥꯡ ꯑꯁꯤꯗ ꯇꯦꯟꯁꯤꯟꯖꯔꯤ꯫ ꯄꯨꯝꯅꯃꯛꯄꯨ ꯊꯥꯒꯠꯆꯔꯤ꯫